ꯋꯥꯈꯜꯗꯨꯗ ꯂꯩꯅꯥꯁꯨ ꯀꯟꯈꯠꯂꯨꯗ꯭ꯔꯕ ꯃꯤꯁꯛꯇꯣ ꯈꯪꯅꯤꯡ ꯅꯤꯡꯁꯤꯡꯂꯛꯂꯤ꯫ ꯃꯃꯥꯏꯗꯨ ꯔꯤꯁꯤꯂꯣꯝꯗ ꯂꯩꯁꯤꯜꯂꯛꯏ꯫ ꯈꯝꯕꯟꯕ ꯍꯦꯟꯃꯟꯕꯅ ꯋꯥꯍꯪꯗꯨ ꯍꯪꯂꯨꯔꯦ ꯔꯤꯁꯤꯁꯨ꯫ ꯃꯈꯨꯠ ꯑꯅꯤ ꯑꯃꯨꯛ ꯊꯥꯡꯒꯠꯂꯛꯂꯒ ꯂꯩꯅꯥꯒꯤ ꯃꯃꯥꯏꯗꯨ ꯄꯥꯏꯁꯤꯜꯂꯛꯏ꯫ ꯃꯃꯥꯏꯁꯨ ꯈꯖꯤꯛ ꯅꯛꯁꯤꯜꯂꯤ꯫ ꯑꯗꯨꯒ ꯌꯥꯝ ꯇꯞꯅ ꯑꯃꯨꯛꯁꯨ ꯍꯥꯏꯔꯨꯏ ꯆꯤꯔꯣꯜꯒꯨꯝꯅ, "ꯗꯗꯥꯗꯒꯤ ꯃꯥꯅ ꯍꯦꯟꯕ꯭ꯔꯥ? ꯑꯩꯒ ꯃꯥꯒ ꯂꯨꯝꯅ ꯂꯧꯕ ꯀꯅꯥꯅ ꯍꯦꯜꯂꯤ? ꯑꯩꯗꯤ ꯅꯤꯁꯥ ꯆꯥꯕꯅꯤꯅ ꯅꯨꯡꯁꯤꯕ ꯌꯥꯎꯗꯕ꯭ꯔꯥ?" ꯂꯩꯅꯥ ꯔꯤꯁꯤꯗ ꯃꯨꯟꯅ ꯌꯦꯡꯂꯝꯕꯗꯩ ꯔꯤꯁꯤꯕꯨ ꯆꯦꯠꯅ ꯀꯣꯟꯁꯤꯜꯂꯛꯂꯤ꯫ "ꯑꯩꯒꯤꯗꯤ ꯗꯗꯥꯗꯒꯤ ꯍꯦꯟꯕ ꯑꯃꯠꯇ ꯂꯩꯇꯦ꯫ ꯀꯩꯒꯤꯅꯣ ꯁꯨꯝꯕ ꯋꯥꯍꯪ ꯍꯪꯉꯤꯁꯤꯕꯣ?" "ꯕꯦꯝ, ꯅꯪꯁꯦ ꯌꯥꯝ ꯄꯥꯝꯃꯨꯏ꯫ ꯅꯨꯡꯁꯤꯕ ꯄꯨꯝꯕꯅ ꯌꯣꯝꯁꯤꯜꯂꯒ ꯁꯦꯝꯂꯝꯕꯅꯤ ꯑꯩꯒꯤꯗꯃꯛ ꯅꯪꯁꯦ꯫ ꯊꯃꯣꯏꯗꯒꯤꯁꯨ ꯃꯤꯠ ꯄꯥꯟꯕꯅꯤ꯫ ꯃꯁꯛ ꯊꯤꯍꯟꯈ꯭ꯔꯕ ꯗꯗꯥꯒꯤ ꯊꯃꯣꯏꯁꯦ ꯅꯪꯅꯗꯤ ꯎꯕ ꯉꯝꯗꯨꯅ ꯑꯃꯣꯠꯄ ꯃꯌꯥꯝꯅ ꯀꯨꯞꯁꯤꯜꯂꯒ ꯅꯝꯁꯤꯟꯕꯤꯔꯨꯔꯕ ꯊꯃꯣꯏꯁꯤꯕꯨ ꯉꯁꯤꯗꯤ ꯑꯅꯧꯕ ꯃꯁꯛ ꯑꯃꯁꯨ ꯁꯦꯝꯕꯤꯔꯦ꯫ ꯑꯁꯨꯛ ꯅꯨꯡꯁꯤꯕ ꯅꯪꯁꯦ ꯑꯩꯉꯣꯟꯗꯒꯤ ꯂꯥꯞꯊꯣꯛꯈ꯭ꯔꯕꯗꯤ ꯑꯩꯗꯤ ꯉꯥꯎꯒꯅꯤ꯫ ꯑꯩꯁꯨ ꯈꯪꯏ, ꯅꯪꯒꯤ ꯑꯍꯥꯟꯕ ꯅꯨꯡꯁꯤꯕ ꯃꯤꯁꯛꯇꯣ ꯑꯩ ꯅꯠꯇꯦ ꯍꯥꯏꯕ꯫ ꯑꯗꯨꯕꯨ ꯅꯪꯒꯤ ꯅꯨꯡꯁꯤꯕ ꯄꯨꯝꯕꯗꯤ ꯗꯗꯥ ꯈꯛꯀꯤ ꯑꯣꯏꯅꯤꯡꯈ꯭ꯔꯦ꯫ ꯕꯦꯝ, ꯑꯩꯅ ꯐꯠꯇ ꯅꯨꯡꯗ ꯊꯣꯛꯂꯕꯗꯤ ꯅꯪ ꯗꯗꯥꯕꯨ ꯊꯥꯗꯣꯛꯂꯒ ꯑꯍꯥꯟꯕ ꯅꯨꯡꯁꯤꯈꯤꯕ ꯃꯤꯁꯛꯇꯨꯒꯤ ꯃꯅꯥꯛꯇ ꯆꯠꯈꯤꯒꯗ꯭ꯔꯥ?" ꯂꯩꯅꯥ ꯔꯤꯁꯤꯕꯨ ꯏꯟꯊꯣꯛꯂꯒ ꯌꯦꯡꯂꯒ ꯍꯥꯏꯔꯛꯏ, "ꯗꯗꯥ, ꯀꯩꯒꯤꯅꯣ? ꯅꯪ ꯀꯩꯗꯧꯔꯒꯦ? ꯅꯪꯒꯤ ꯅꯥꯛꯇ ꯑꯩ ꯂꯦꯡꯗꯅ ꯑꯗꯨꯃꯛ ꯂꯩꯅꯤꯌꯦ꯫ ꯗꯗꯥ, ꯀꯩꯁꯨ ꯇꯧꯔꯣꯏ꯫ ꯑꯍꯥꯟꯕ ꯅꯨꯡꯁꯤꯈꯤꯕ ꯃꯤꯁꯛꯅꯤ ꯍꯥꯏꯗꯨꯅ ꯃꯤꯁꯛꯇꯨꯕꯨ ꯍꯧꯖꯤꯛꯁꯨ ꯑꯩꯅ ꯅꯨꯡꯁꯤꯗꯨꯅ ꯂꯩꯒꯗꯕ ꯅꯠꯇꯦ꯫ ꯗꯗꯥꯒꯤ ꯁꯥꯒꯩꯁꯤꯗ ꯇꯤꯜꯂꯕꯤ ꯑꯩꯅ ꯂꯝꯂꯥꯟꯕ ꯀꯅꯥꯒꯤ ꯁꯥꯒꯩꯗ ꯑꯩꯒꯤ ꯃꯣꯡꯐꯝ ꯍꯣꯡꯒꯗꯕ ꯂꯩꯇꯦ꯫ ꯅꯨꯡꯁꯤꯔꯝꯃꯤ ꯃꯇꯝ ꯑꯃꯗ, ꯑꯗꯨꯕꯨ ꯅꯨꯡꯁꯤꯕ ꯃꯈꯜꯗꯤ ꯈꯦꯠꯅꯩ꯫ ꯑꯍꯥꯟꯕ ꯃꯍꯥꯛꯀ ꯗꯗꯥꯒꯤ ꯅꯨꯡꯁꯤꯕꯒ ꯌꯥꯝ ꯈꯦꯠꯅꯩ꯫ ꯍꯦꯟꯈ꯭ꯔꯦ ꯑꯩꯒꯤꯗꯤ, ꯑꯩꯒꯤ ꯗꯗꯥꯅ ꯄꯨꯝꯅꯃꯛ꯫ ꯅꯤꯁꯥ ꯆꯥꯕ ꯂꯝꯍꯦꯟꯕꯁꯤꯅ ꯏꯍꯦꯟ ꯍꯦꯟꯈ꯭ꯔꯦ꯫" ꯔꯤꯁꯤ ꯂꯩꯅꯥꯒꯤ ꯋꯥꯗꯨꯗ ꯃꯄꯤ ꯏꯔꯥ ꯆꯦꯜꯂꯤ꯫ ꯃꯨꯟꯅ ꯌꯦꯡꯂꯒ ꯑꯃꯨꯛꯁꯨ ꯃꯈꯥ ꯇꯥꯔꯛꯏ, "ꯀꯔꯤꯒꯨꯝꯕ ꯑꯩꯅ ꯐꯠꯇ ꯅꯨꯡꯗ ꯊꯣꯛꯈ꯭ꯔꯕꯁꯨ ꯅꯪ?" ꯃꯈꯥ ꯇꯥꯔꯛꯂꯅꯨ ꯍꯥꯏꯕꯒꯨꯝ ꯂꯩꯅꯥꯅ ꯃꯆꯤꯟ ꯃꯦꯟꯈ꯭ꯔꯦ꯫ ꯃꯉꯛꯇꯨ ꯍꯥꯏꯔꯒ ꯂꯩꯅꯥ ꯍꯥꯏꯔꯛꯏ, ꯃꯈꯣꯜꯗꯨꯁꯨ ꯅꯤꯛ ꯅꯤꯛ ꯂꯥꯎꯔꯦ, "ꯅꯨꯡꯁꯤꯅ, ꯂꯨꯅ ꯆꯦꯠꯅ ꯑꯩꯒꯤ ꯊꯃꯣꯏꯗ ꯍꯥꯞꯈ꯭ꯔꯕ ꯃꯤꯁꯛ ꯑꯃꯕꯨ ꯀꯩꯒꯤ ꯐꯠꯇ ꯅꯨꯡꯗ ꯊꯣꯛꯀꯅꯤ? ꯑꯩ ꯂꯩꯔꯤꯁꯤꯗꯤ꯫ ꯗꯗꯥ ꯀꯩꯁꯨ ꯇꯧꯔꯣꯏ꯫ ꯁꯣꯏꯗꯅ ꯐꯒꯅꯤ꯫ ꯑꯩꯅ ꯆꯦꯠꯅ ꯊꯝꯖꯕ ꯃꯤꯁꯛ ꯑꯃꯕꯨ ꯀꯅꯥ ꯑꯃꯠꯇꯅ ꯏꯐꯝꯗꯒꯤ ꯃꯨꯟꯕ ꯉꯝꯃꯣꯏ꯫ ꯏꯁꯣꯔ ꯃꯥꯅ ꯐꯥꯎ ꯉꯝꯃꯣꯏ꯫ ꯗꯗꯥ, ꯅꯪ ꯀꯩꯁꯨ ꯇꯧꯔꯣꯏ꯫" ꯂꯩꯅꯥ ꯉꯁꯤ ꯔꯤꯁꯤꯅ ꯃꯥꯂꯦꯝ ꯄꯜꯂꯛꯄꯁꯤꯗ ꯆꯤꯡꯅꯔꯦ꯫ ꯈꯟꯅꯔꯛꯂꯤꯁꯦ ꯃꯥꯂꯦꯝꯒ ꯁꯣꯏꯗꯅ ꯑꯣꯏꯒꯅꯤ ꯍꯥꯏꯕꯁꯦ ꯃꯥ ꯆꯞ ꯌꯨꯡꯅ ꯈꯟꯕ ꯋꯥꯈꯜꯅꯤ꯫ ꯀꯩꯁꯨ ꯈꯜꯂꯝꯗꯕ ꯃꯥꯂꯦꯝꯗꯣ ꯃꯥꯒꯤ ꯗꯗꯥ ꯁꯣꯛꯂꯛꯄꯁ ꯑꯁꯦꯡꯕ ꯑꯆꯨꯝꯕ ꯈꯪꯗ꯭ꯔꯕꯁꯨ ꯃꯥꯂꯦꯝ ꯑꯣꯏꯒꯅꯤ ꯍꯥꯏꯕ ꯋꯥꯈꯜꯁꯤꯅ ꯂꯩꯅꯥ ꯃꯥꯂꯦꯝꯕꯨ ꯌꯥꯝ ꯋꯥꯔꯧꯈ꯭ꯔꯦ꯫ ꯂꯩꯅꯥ ꯔꯤꯁꯤꯒꯤ ꯃꯄꯤꯗꯨ ꯇꯩꯊꯣꯛꯂꯒ ꯂꯨꯃꯥꯡꯒꯤ ꯃꯁꯝꯗ ꯄꯨꯂꯞ ꯍꯨꯒꯠꯈ꯭ꯔꯦ꯫ "ꯁꯝꯁꯦ ꯍꯌꯦꯡ ꯑꯃꯨꯛ ꯀꯛꯁꯤꯀꯣ, ꯑꯗꯨꯒ ꯁꯤꯁꯨ," ꯍꯥꯏꯔꯒ ꯔꯤꯁꯤꯒꯤ ꯈꯗꯥꯡꯗ ꯃꯈꯨꯠ ꯊꯤꯜꯂꯤ꯫ ꯔꯤꯁꯤ ꯃꯀꯣꯛ ꯅꯣꯝꯂꯛꯏ꯫ "ꯕꯦꯝ, ꯉꯁꯤꯗꯒꯤꯗꯤ ꯅꯪ ꯗꯗꯥꯒꯤ ꯅꯥꯛꯇ ꯂꯩꯌꯨ꯫ ꯔꯨꯝꯁꯤꯗ ꯑꯩꯒꯤ ꯅꯥꯛꯇ ꯇꯨꯝꯃꯁꯤ꯫" ꯂꯩꯅꯥ ꯃꯣꯃꯣꯟ ꯅꯣꯛꯂꯛꯏ꯫ "ꯔꯨꯜ ꯃꯌꯥꯝꯗꯨꯗꯤ?" ꯔꯤꯁꯤ ꯃꯃꯤꯠ ꯈꯨꯖꯤꯜꯂ ꯌꯦꯡꯂꯛꯏ꯫ "ꯑꯩ ꯂꯥꯟꯖꯔꯦ꯫ ꯔꯨꯜ ꯃꯌꯥꯝꯗꯣ ꯋꯤꯗ꯭ꯔꯣ ꯇꯧꯊꯣꯛꯆꯔꯦ꯫ ꯔꯨꯜ ꯔꯨꯜ ꯑꯅ ꯍꯥꯏꯔꯛꯑꯅꯣꯕ꯫" ꯍꯟꯗꯛꯁꯨ ꯂꯩꯅꯥ ꯃꯈꯣꯜ ꯊꯣꯛꯅ ꯅꯣꯛꯏ꯫ "ꯍꯥꯏꯗꯣꯛꯈꯤꯕ ꯋꯥ ꯉꯥꯛꯇꯕ ꯅꯨꯄꯥꯗꯤ ꯅꯨꯄꯥ ꯅꯠꯇꯦ꯫" ꯔꯤꯁꯤ ꯁꯥꯎꯁꯤꯟꯅꯩ, ꯃꯈ꯭ꯋꯥꯡ ꯃꯦꯠꯈ꯭ꯔꯦ꯫ "ꯑꯗꯨꯗꯤ ꯅꯪꯒꯤꯁꯦ ꯑꯩ ꯂꯝ ꯍꯦꯜꯂꯛꯑꯣꯔꯥ?" "ꯏꯔꯨꯖꯊꯣꯛꯂꯨꯆꯣ, ꯑꯩ ꯆꯥꯛ ꯂꯣꯏꯔꯝꯗ꯭ꯔꯤꯕꯅꯤ꯫ ꯂꯝꯗꯤ ꯍꯦꯜꯂꯒ ꯂꯥꯛꯑꯁꯤꯕꯨ꯫" "ꯑꯩꯅ ꯑꯗꯨꯝ ꯂꯥꯜꯂꯦꯅꯦ꯫" "ꯂꯥꯟꯗ꯭ꯔꯗꯤ, ꯃꯍꯨ ꯄꯨꯕꯤ꯫" ꯂꯩꯅꯥ ꯍꯧꯖꯤꯛꯀꯤ ꯋꯥꯍꯩꯗꯣ ꯍꯥꯏꯔꯛꯄꯗ ꯅꯣꯛꯅꯤꯡꯕ ꯐꯥꯎꯔꯕꯅꯤ꯫ ꯍꯥꯏꯔꯛꯏ ꯂꯛꯅꯗꯨꯅ, "ꯃꯍꯨ ꯑꯣꯏꯔꯁꯨ ꯅꯨꯡꯁꯤ ꯃꯍꯨꯅꯤ ꯗꯗꯥꯒꯤ꯫" ꯃꯈꯥꯗꯣ ꯔꯤꯁꯤꯗ ꯐꯠ ꯁꯝꯊꯔꯛꯏ꯫ "ꯑꯩꯒꯤꯅ ꯁꯤꯗ ꯍꯤꯗꯥꯛ꯫" ꯑꯅꯤꯗ ꯉꯥꯏꯍꯥꯛ ꯋꯥꯔꯤ ꯇꯧꯔꯝꯂꯒ ꯂꯩꯅꯥ ꯃꯈꯥꯗ ꯀꯨꯝꯈ꯭ꯔꯦ꯫ ꯔꯤꯁꯤꯗꯤ ꯍꯤꯞꯊꯍꯧꯔꯦ꯫ ꯂꯩꯅꯥ ꯍꯦꯛ ꯊꯣꯛꯈꯤꯕꯒ ꯋꯥꯕꯅꯤ ꯃꯁꯥꯗꯣ ꯍꯟꯗꯛꯇꯤ ꯌꯥꯝꯅ ꯆꯣꯛꯊꯩ꯫ ꯂꯩꯅꯥꯅ ꯋꯥꯔꯤ ꯁꯥꯕꯗꯁꯨ ꯑꯅꯥꯕ ꯑꯃꯒꯤ ꯁꯛꯐꯝꯅꯤ ꯃꯍꯥꯛꯅ ꯂꯩꯔꯤꯕ꯫ ꯃꯥꯏꯊꯣꯡꯗ ꯃꯃꯣꯟ ꯅꯣꯛꯂꯁꯨ ꯁꯛꯐꯝꯗꯤ ꯌꯦꯡꯕꯗ ꯏꯁꯣꯟ ꯁꯣꯟꯕꯒꯨꯝꯅꯤ꯫ ꯀꯔꯃ ꯍꯥꯏꯕꯁꯦ ꯂꯩ, ꯂꯩꯇꯦ ꯍꯥꯏꯕ ꯌꯥꯔꯣꯏ꯫ ꯇꯧꯖꯔꯨꯕ ꯃꯌꯥꯝꯒꯤ ꯃꯍꯩꯗꯤ ꯁꯣꯏꯗꯅ ꯐꯪꯐꯝ ꯊꯣꯛꯄꯅꯤ꯫ ꯊꯥ ꯌꯥꯝꯈ꯭ꯔꯦ, ꯆꯍꯤ ꯐꯥꯔꯛꯂꯦ ꯂꯩꯅꯥꯒꯤ ꯂꯨꯍꯣꯡꯕꯁꯨ꯫ ꯃꯆꯦ ꯍꯦꯛ ꯂꯨꯍꯣꯡꯈꯤꯕꯒꯤꯅꯤ ꯂꯤꯡꯖꯦꯜꯒꯤ ꯀꯦꯃꯣꯊꯦꯔꯥꯄꯤ ꯇ꯭ꯔꯤꯠꯃꯦꯟ ꯍꯧꯔꯛꯈꯤꯕꯁꯨ꯫ ꯁꯦꯜ ꯂꯩꯇ꯭ꯔꯕꯁꯨ ꯂꯩꯇ ꯂꯣꯏꯁꯤꯟꯈ꯭ꯔꯦ ꯇ꯭ꯔꯤꯠꯃꯦꯟꯗꯨꯗꯤ꯫ ꯔꯤꯁꯤꯅ ꯉꯥꯎꯁꯤꯟꯅꯔꯤꯉꯩ, ꯂꯩꯅꯥꯗ ꯃꯤꯅꯨꯡꯁꯤ ꯎꯠꯇ꯭ꯔꯤꯉꯩ, ꯇ꯭ꯔꯤꯠꯃꯦꯟꯗꯤ ꯃꯌꯥꯏ ꯆꯟꯈ꯭ꯔꯕꯅꯤ꯫ ꯇ꯭ꯔꯤꯠꯃꯦꯟ ꯂꯣꯏꯔꯦ ꯍꯥꯏꯕꯁꯨ ꯂꯤꯡꯖꯦꯜ ꯃꯁꯥ ꯏꯀꯟ ꯀꯟꯈꯠꯇ꯭ꯔꯤ꯫ ꯀꯨꯏꯗ꯭ꯔꯤ ꯂꯣꯏꯈꯤꯕꯁꯨ ꯊꯦꯔꯥꯄꯤꯗꯣ꯫ ꯑꯗꯨꯅ ꯑꯣꯏꯔꯝꯕ ꯌꯥꯏ ꯍꯥꯏꯅꯁꯨ ꯃꯌꯥꯝꯗꯣ ꯋꯥꯈꯜ ꯀꯩꯁꯨ ꯅꯨꯡꯉꯥꯏꯅꯕꯗꯤ ꯑꯣꯏꯗ꯭ꯔꯦ꯫ ꯂꯤꯡꯖꯦꯜꯗꯤ ꯍꯤꯞꯂꯤ꯫ ꯐꯃꯥꯡꯗ ꯃꯕꯣꯛꯅ ꯇꯦꯛ ꯇꯦꯛ ꯄꯣꯂꯥꯡ ꯁꯥꯕ, ꯊꯨꯝꯃꯣꯛ ꯁꯥꯕ ꯇꯧꯔꯤ꯫ "ꯑꯕꯣꯛ, ꯆꯤꯆꯦꯗꯣ ꯂꯥꯛꯇꯕ ꯀꯨꯏꯔꯦ, ꯀꯩꯗꯧꯔꯒꯦ?" "ꯂꯥꯛꯇ꯭ꯔꯁꯨꯅꯦ, ꯐꯣꯟꯗ ꯄꯥꯎ ꯐꯥꯎꯅꯔꯤꯕꯁꯤꯗꯤ꯫ ꯆꯤꯆꯦꯅ ꯅꯣꯡꯃꯗ ꯅꯪꯕꯨ ꯄꯥꯎ ꯐꯥꯎꯔꯛꯇꯕ ꯌꯥꯎꯕ꯭ꯔꯅꯦ?" "ꯑꯗꯨ ꯑꯣꯏꯔꯁꯨ ꯏꯇꯩꯗꯤ ꯂꯥꯛꯈꯤꯗ꯭ꯔꯦ꯫ ꯗꯥ ꯃꯥꯂꯦꯝꯁꯨ ꯂꯥꯛꯇꯦ, ꯀꯅꯥꯝꯇ ꯂꯥꯛꯇꯦ꯫" ꯃꯕꯣꯛ ꯈꯨꯝꯐꯝ ꯈꯪꯗ꯭ꯔꯦ꯫ ꯂꯩꯅꯥꯅ ꯄꯥꯎ ꯍꯥꯏꯔꯛꯂꯕꯅꯤ꯫ ꯔꯤꯁꯤꯒꯤ ꯍꯧꯖꯤꯛ ꯑꯣꯏꯔꯤꯕ ꯐꯤꯕꯝ, ꯃꯁꯨꯒꯤ ꯑꯅꯤꯡꯕ ꯑꯄꯥꯝꯕꯁꯨ ꯃꯕꯣꯛ ꯃꯥꯅ ꯈꯪꯉꯤ꯫ ꯃꯅꯥꯎꯅꯨꯄꯤꯕꯨꯁꯨ ꯄꯨꯡꯊꯥ ꯊꯥꯗꯣꯛꯄ ꯅꯠꯇꯦ꯫ ꯂꯥꯛꯇ꯭ꯔꯕꯁꯨ ꯑꯋꯥꯠ ꯑꯄꯥ ꯀꯔꯤ ꯇꯧꯔꯤ, ꯀꯔꯤ ꯆꯥꯔꯤ ꯅꯣꯡꯃ ꯀꯥꯟꯗ ꯍꯪꯂꯛꯄꯅꯤ꯫ ꯑꯁꯣꯝꯗ ꯔꯤꯁꯤꯕꯨꯁꯨ ꯐꯍꯟꯅꯤꯡꯕ ꯀꯧꯕꯅꯤꯅ ꯁꯦꯟꯅꯔꯤ꯫ ꯑꯗꯨꯒꯤ ꯃꯊꯛꯇ ꯁ꯭ꯀꯨꯜ ꯆꯠꯂꯤ, ꯌꯨꯝꯒꯤ ꯊꯕꯛꯁꯨ ꯇꯧꯔꯤ꯫ ꯃꯌꯥꯝꯁꯤꯅ ꯂꯩꯅꯥ ꯇꯣꯏꯅ ꯂꯥꯛꯄ ꯁꯪꯗ꯭ꯔꯦ꯫ ꯇꯣꯏꯅ ꯂꯥꯛꯇꯕꯁꯤꯗ ꯑꯉꯥꯡ ꯀꯧꯕꯅꯤꯅ ꯍꯥꯏꯔꯤꯕ ꯍꯥꯏꯕꯗꯨꯅꯤ꯫ ꯃꯁꯤꯒꯤ ꯋꯥꯗꯨꯗ ꯍꯥꯏꯔꯛꯏ ꯃꯕꯣꯛꯁꯨ, "ꯂꯥꯛꯀꯅꯤ, ꯂꯥꯛꯀꯅꯤ꯫ ꯏꯁꯨ ꯅꯥꯕ ꯐꯔꯦ꯫ ꯑꯕꯣꯛꯀꯅꯦ ꯅꯆꯦꯒꯤ ꯅꯅꯥꯛꯇ ꯆꯠꯂꯒ ꯂꯣꯏꯔꯦꯗꯅ꯫" "ꯑꯕꯣꯛ, ꯑꯩ ꯅꯥꯕ ꯐꯔꯗ꯭ꯔꯥ?" "ꯐꯔꯗꯣꯏꯅꯤ꯫ ꯏꯁꯨ ꯃꯁꯥ ꯀꯜꯂꯅꯤ, ꯁꯥꯟꯅꯕꯁꯨ ꯉꯝꯂꯅꯤ, ꯁ꯭ꯀꯨꯜꯁꯨ ꯆꯠꯂꯅꯤꯗꯣ꯫" ꯂꯤꯡꯖꯦꯜ ꯃꯥꯒꯤ ꯃꯀꯣꯛꯇ ꯃꯈꯨꯠꯅ ꯍꯥꯏꯐꯦꯠ ꯄꯥꯏꯔ ꯌꯦꯡꯉꯤ꯫ "ꯑꯕꯣꯛ, ꯑꯩꯒꯤ ꯁꯝꯗꯤ ꯍꯧꯔꯛꯂꯔꯣꯏꯗ꯭ꯔꯥ? ꯁꯤ ꯀꯩꯒꯤꯅꯣ ꯂꯣꯏꯅ ꯈꯦꯟꯈ꯭ꯔꯤꯁꯦ? ꯁꯝ ꯍꯧꯗꯅ ꯁ꯭ꯀꯨꯜ ꯆꯠꯂꯗꯤ ꯃꯤꯅ ꯅꯣꯛꯅꯔꯣꯏꯗ꯭ꯔꯥ?" ꯃꯕꯣꯛꯁꯨ ꯅꯨꯡꯉꯥꯏꯖꯗꯦ ꯃꯁꯨꯒꯤ ꯐꯤꯕꯝꯗ꯫ ꯃꯆꯤꯟꯗ ꯍꯥꯏꯖꯕꯒꯤ ꯋꯥꯅꯤ, ꯁꯣꯟ ꯁꯣꯜꯂꯤ ꯃꯁꯨ ꯅꯨꯄꯤꯒꯤ ꯃꯁꯥꯗꯣ꯫ ꯏꯀꯟ ꯀꯟꯈꯠꯇꯕꯗꯨꯗ ꯃꯊ꯭ꯋꯥꯏ ꯋꯥꯗꯕꯁꯨ ꯅꯠꯇꯦ꯫ ꯃꯁꯝꯗꯣ ꯂꯣꯏꯅ ꯀꯦꯟꯈ꯭ꯔꯦ, ꯃꯔꯨ ꯀꯣꯛꯂꯒꯅꯤ ꯂꯩꯔꯤꯕꯁꯦ꯫ ꯅꯨꯡꯉꯥꯏꯇꯦ ꯍꯥꯏꯗꯨꯅꯁꯨ ꯅꯨꯡꯉꯥꯏꯇꯕꯗꯤ ꯂꯣꯠꯁꯤꯟꯈ꯭ꯔꯦ꯫ ꯈꯖꯤꯛ ꯅꯣꯛꯇꯨꯅ ꯍꯥꯏꯔꯛꯏ, "ꯏꯁꯨ ꯅꯥꯕ ꯐꯅꯕꯅꯦ ꯀꯥꯞꯈꯤꯕ ꯍꯤꯗꯥꯛꯇꯣ ꯑꯗꯨꯅꯅꯤ꯫ ꯀꯔꯤ ꯇꯧꯕꯒꯤ ꯅꯣꯛꯅꯗꯣꯔꯤꯕ ꯏꯁꯨꯗꯕꯣ?" "ꯑꯗꯣ ꯑꯕꯣꯛ, ꯑꯩ ꯅꯥꯕ ꯐꯔꯗꯤ ꯆꯤꯆꯦꯒꯤ ꯃꯅꯥꯛꯇ ꯂꯩꯔꯨꯒꯦ꯫" "ꯂꯩꯁꯤ, ꯂꯩꯁꯤ꯫" ꯃꯁꯨ ꯃꯕꯦꯟ ꯅꯣꯛꯅ ꯋꯥꯔꯤ ꯇꯧꯔꯤꯉꯩ ꯕꯥꯁꯤꯃꯇꯤꯒ ꯏꯕꯣꯆꯧꯕꯒ ꯂꯥꯎꯅꯔꯛꯏ꯫ "ꯇꯥꯏꯅꯔꯣ, ꯁꯣꯏꯔꯕ ꯃꯇꯝꯁꯤꯗꯅ ꯃꯃꯥꯅꯦ ꯁꯥꯗꯅ ꯑꯩꯉꯣꯟꯗ ꯂꯣꯏꯅ ꯇꯥꯏꯅꯔꯣ꯫ ꯅꯪꯗꯤ ꯃꯄꯥ ꯅꯠꯇ꯭ꯔꯣ? ꯃꯄꯥ ꯅꯪꯗꯤ ꯀꯩꯗꯧ ꯂꯩꯒꯦ? ꯅꯆꯤꯟ ꯌꯥꯝ ꯀꯟꯕ꯭ꯔꯥ ꯍꯥꯏꯕꯕꯨꯅꯦ, ꯅꯆꯤꯟꯗꯨꯗ ꯈꯨꯠꯆꯥꯎꯁꯤꯅ ꯊꯥꯖꯤꯜꯂꯛꯇꯣꯔꯤꯕꯅꯤ ꯅꯪ꯫ ꯅꯪ ꯉꯁꯤ ꯁꯤꯅꯤꯀꯣ꯫" ꯍꯣ, ꯉꯝꯗ꯭ꯔꯦ ꯑꯩꯁꯨ꯫ ꯀꯅꯥꯒꯤ ꯃꯤꯆꯥꯕꯨ ꯁꯦꯟꯅꯒꯗ꯭ꯔꯥ, ꯏꯆꯥꯕꯨ ꯌꯦꯡꯁꯤꯟꯒꯗ꯭ꯔꯥ? ꯂꯥꯞꯅ ꯊꯝꯂꯕꯅꯤꯅ ꯑꯩꯁꯨ ꯀꯔꯤ ꯇꯧꯔꯤ, ꯀꯔꯤ ꯆꯥꯔꯤ, ꯀꯅꯥꯅ ꯈꯪꯗꯣꯔꯤꯒꯦ? ꯍꯩ, ꯅꯪꯅ ꯆꯦꯛꯁꯤꯟꯗꯕꯅꯤ꯫ ꯃꯆꯥ ꯁꯦꯟꯅꯕ ꯌꯥꯝꯅ ꯋꯥꯠꯂꯤꯅꯦ꯫ ꯁꯦꯜ ꯄꯤꯌꯨ ꯍꯥꯏꯔꯤꯈꯩ ꯄꯤꯁꯤꯜꯂꯤ꯫ ꯑꯗꯨ ꯄꯤꯔꯛꯎ, ꯑꯗꯥ ꯄꯨꯔꯛꯎ ꯍꯥꯏꯔꯛꯀꯅꯤ꯫ ꯅꯣꯡꯉꯥꯟꯕꯒ ꯊꯤꯜꯂꯨꯅꯤ꯫ ꯅꯆꯥ ꯅꯨꯡꯁꯤꯕꯗ ꯅꯪꯒꯤ ꯅꯆꯥꯁꯨ ꯃꯥꯡꯅꯕ ꯁꯤꯜꯂꯤꯅꯦ꯫ ꯕꯥꯁꯨꯃꯇꯤ ꯊꯨꯠ ꯊꯨꯠ ꯇꯧꯔꯛꯂꯦ꯫ ꯁꯤꯕꯨ ꯑꯩ ꯈꯛꯇꯒꯤ ꯏꯔꯥꯜꯂꯣ? ꯅꯪꯗꯤ ꯃꯄꯥ ꯑꯃꯅꯤ ꯍꯥꯏꯗꯅ ꯅꯣꯡꯃꯇ ꯃꯆꯥꯁꯤ ꯌꯦꯡꯁꯤꯟꯕꯤꯕ꯭ꯔꯣ? ꯉꯥꯡꯕ ꯈꯛꯇꯅꯤ꯫ ꯁꯣꯏꯗ꯭ꯔꯤꯉꯩꯗꯗꯤ ꯅꯪꯁꯨ ꯃꯄꯥ ꯑꯃꯅꯤ ꯍꯥꯏꯗꯅ ꯀꯔꯤ ꯇꯧꯒꯦꯅꯦ? ꯑꯩꯅ ꯁꯦꯜ ꯇꯥꯟꯕ ꯆꯠꯂꯤ꯫ ꯅꯪꯗꯤ ꯃꯤꯔꯦꯝ, ꯅꯊꯧꯁꯨ ꯅꯠꯇꯅ, ꯅꯊꯧ ꯂꯩꯇꯅ, ꯅꯊꯧ ꯁꯥꯗꯅ ꯀꯣꯏꯆꯠ ꯆꯠꯄ꯫ ꯍꯟꯗꯛꯇꯤ ꯋꯥꯗꯨꯗꯗꯤ ꯏꯕꯣꯆꯧ ꯃꯥꯒꯤ ꯅꯨꯄꯤꯒꯤ ꯃꯃꯥꯏꯗ ꯈꯨꯄꯥꯛꯅ ꯊꯥꯖꯤꯜꯂꯤ꯫ ꯈꯨꯠ ꯌꯥꯎꯔꯛꯄꯗꯨꯗꯗꯤ ꯃꯃꯥ ꯑꯁꯣꯟꯕꯤꯗꯣ ꯆꯪꯁꯤꯜꯂꯛꯂꯦ, ꯃꯆꯥꯅꯨꯄꯥꯕꯨ ꯆꯤꯡꯊꯣꯛꯏ꯫ ꯏꯕꯣꯆꯧꯕ, ꯍꯦꯛꯇ ꯈꯨꯠ ꯌꯥꯎꯔꯤꯕꯁꯦ ꯀꯔꯤꯒꯤꯅꯣ? ꯀꯔꯤ ꯍꯥꯏꯅꯕꯒꯤꯅꯣ, ꯍꯥ? ꯅꯨꯃꯤꯗꯥꯡꯁꯤꯗ ꯅꯈꯣꯏꯅ ꯈꯣꯟ ꯋꯥꯡꯂꯤꯁꯤꯕꯣ? ꯏꯃꯥ, ꯕꯣꯔꯗꯤꯡꯗ ꯊꯝꯂꯤꯕ ꯅꯁꯨ ꯅꯨꯄꯥꯗꯣ ꯂꯣꯏꯔꯦ, ꯂꯣꯏꯔꯦ ꯍꯥꯏꯍꯩꯗꯦ ꯂꯣꯏꯔꯦ꯫ ꯃꯥꯅ ꯆꯥꯗꯕ ꯅꯤꯁꯥ ꯂꯩꯇ꯭ꯔꯦ꯫ ꯒꯨꯂꯤ ꯆꯥꯔꯦ, ꯐꯣꯔ ꯀꯥꯞꯄꯦ꯫ ꯑꯩꯈꯣꯏꯅꯗꯤ ꯃꯥꯕꯨ ꯂꯥꯏꯔꯤꯛ ꯇꯝꯅꯕꯅꯤ ꯍꯥꯏꯗꯅ ꯑꯋꯥꯠꯄ ꯑꯃꯠꯇ ꯂꯩꯍꯟꯗ ꯍꯣꯠꯅꯔꯨꯕ꯫ ꯃꯥꯗꯤ ꯄꯩꯁꯥꯗꯨꯅ ꯆꯥꯍꯩꯗꯕ ꯆꯤꯟꯖꯥꯛ ꯆꯥꯔꯦꯅꯦ ꯏꯃꯥ꯫ ꯃꯕꯣꯛꯇꯨ ꯋꯥꯗꯨ ꯇꯥꯕꯗ ꯇꯨꯕꯨ ꯆꯨꯡꯉꯤ꯫ ꯃꯇꯝꯁꯤꯒꯤ ꯆꯠꯅꯕꯤꯅꯤ ꯍꯥꯏꯗꯧꯔꯤꯕ꯭ꯔꯥ ꯃꯗꯨꯕꯨ? ꯅꯍꯥ ꯈꯨꯗꯤꯡꯃꯛ ꯅꯤꯁꯥꯗ ꯂꯥꯏꯆꯨꯕꯒꯤ ꯆꯥꯡ ꯋꯥꯡꯉꯛꯂꯤꯕꯁꯤ ꯀꯔꯤꯗꯒꯤꯅꯣ? ꯄꯤꯛꯇ ꯄꯤꯛꯂꯤꯕ ꯑꯉꯥꯡ ꯑꯃꯁꯨ ꯄꯩꯁꯥꯒꯤ ꯚꯦꯂ꯭ꯌꯨ ꯈꯪꯉꯤ꯫ ꯁꯦꯜ ꯇꯥꯅꯤꯡꯕꯒꯤ ꯏꯍꯨꯜꯅ ꯋꯥꯈꯜ ꯃꯄꯨꯡ ꯐꯥꯗ꯭ꯔꯤꯕ ꯑꯉꯥꯡꯁꯤꯡꯗꯒꯤ ꯍꯧꯔꯒ ꯑꯍꯜ ꯐꯥꯎꯕ ꯅꯤꯌꯣꯝ ꯂꯥꯟꯅ ꯈꯣꯡ ꯊꯥꯡꯗꯨꯅ ꯄꯩꯁꯥ ꯇꯥꯟꯕꯒꯤ ꯃꯆꯠ ꯑꯁꯦ ꯉꯁꯤꯒꯤ ꯁꯃꯥꯖꯁꯤꯗꯁꯨ ꯇ꯭ꯔꯦꯟꯗꯤꯡ ꯑꯃꯒꯨꯝ ꯇꯧꯔꯛꯂꯤ꯫ ꯃꯁꯤꯒꯤ ꯃꯊꯛꯇ ꯅꯨꯄꯤ ꯅꯨꯄꯥ ꯈꯥꯏꯗ ꯅꯤꯁꯥꯁꯨ ꯃꯈꯜ ꯃꯈꯜ ꯁꯤꯖꯤꯟꯅꯔꯤ꯫ ꯗ꯭ꯔꯒ ꯗꯤꯂꯔꯁꯤꯡꯒꯤ ꯃꯁꯤꯡꯁꯨ ꯍꯦꯟꯒꯠꯂꯛꯄꯒꯨꯝ ꯇꯧꯏ꯫ ꯑꯗꯨꯕꯨ ꯀꯅꯥꯅꯣ ꯀꯔꯤꯅꯣ ꯃꯔꯤꯛ ꯆꯨꯝꯅ ꯊꯤꯒꯠꯂꯒ ꯃꯁꯛ ꯈꯪꯗ꯭ꯔꯤꯉꯩ ꯎꯠꯅ ꯋꯥꯏꯅ ꯈꯨꯝꯖꯤꯟꯗꯨꯅ ꯄꯨꯝꯅꯃꯛ ꯂꯣꯠꯁꯤꯟꯕꯒꯤ ꯍꯩꯅꯕꯤꯁꯨ ꯂꯩꯇꯕ ꯅꯠꯇꯦ꯫ ꯑꯉꯝꯕꯁꯤꯡꯗꯤ ꯄꯨꯝꯅꯃꯛ ꯉꯝꯃꯤ꯫ ꯏꯆꯝ ꯆꯝꯕ ꯃꯤꯑꯣꯏꯁꯤꯡꯅ ꯇꯛꯁꯤ ꯁꯣꯜꯂꯤ꯫ ꯁꯃꯥꯖ ꯑꯁꯦ ꯐꯠꯇ꯭ꯔꯦꯗꯀꯣ ꯍꯥꯏꯅ ꯃꯈꯨꯠ ꯈꯨꯇꯨꯝꯁꯤꯡ ꯃꯌꯥ ꯀ꯭ꯔꯛ ꯀ꯭ꯔꯛ ꯆꯤꯛ ꯂꯦꯟꯕꯁꯨ ꯀꯌꯥꯅꯤ꯫ ꯅꯥꯏꯇꯣꯝ ꯌꯥꯎꯖꯕ ꯃꯆꯥꯅꯤ ꯍꯥꯏꯅ ꯂꯨꯅ ꯇꯧꯕ ꯍꯦꯟꯃꯟꯕ, ꯃꯆꯥꯒꯤ ꯗꯤꯃꯥꯟ ꯈꯨꯗꯤꯡ ꯈꯨꯗꯛ ꯈꯨꯗꯛꯇ ꯑꯋꯥꯕ ꯂꯩꯇꯕ ꯑꯃꯒꯨꯝꯅ ꯁꯦꯜꯕꯨ ꯁꯤꯖꯤꯟꯅꯍꯟꯅꯤꯡꯕ ꯃꯑꯣꯡꯗ ꯁꯤꯖꯤꯟꯅꯍꯜꯂꯨꯕ ꯏꯟꯈꯠꯂꯛꯄꯗ ꯉꯥꯏꯔꯤꯕ ꯃꯆꯥꯅꯨꯄꯥ ꯄꯥꯔꯤꯁꯅ ꯃꯇꯝꯒꯤ ꯗ꯭ꯔꯒ ꯁꯤꯖꯤꯟꯅꯔꯦ ꯇꯥꯕꯗ ꯄꯨꯝꯅꯃꯛ ꯃꯊ꯭ꯋꯥꯏ ꯋꯥꯔꯦ꯫ ꯇꯧꯐꯝ ꯑꯃ ꯈꯪꯅꯗ꯭ꯔꯦ꯫ ꯂꯥꯟꯕꯗꯤ ꯃꯄꯥ ꯃꯃꯥ ꯑꯅꯤꯃꯛ ꯂꯥꯜꯂꯤ꯫ ꯃꯆꯥ ꯁꯦꯟꯅꯒꯗꯕ ꯃꯇꯝꯗꯅ ꯂꯝꯒꯤ ꯁꯥ ꯑꯣꯟꯗꯨꯅ ꯁꯦꯜ ꯇꯥꯜꯂꯨꯔꯦ꯫ ꯂꯦꯝꯅ ꯅꯨꯡꯉꯥꯏꯅ ꯐꯪꯂꯛꯄ ꯁꯦꯜ ꯑꯗꯣ ꯃꯆꯥ ꯁꯦꯝꯕꯅꯤ ꯍꯥꯏꯅ ꯊꯥꯗꯔꯦ꯫ ꯑꯔꯥꯟꯕ ꯑꯃꯗꯤ ꯃꯤꯒꯤ ꯐꯠꯇꯕ ꯃꯥꯡꯅꯕ ꯁꯤꯜꯂꯨꯔꯒ ꯐꯪꯂꯛꯄ ꯁꯦꯜꯗꯨꯅ ꯃꯆꯥꯅꯨꯄꯥꯒꯤ ꯃꯍꯩ ꯇꯝꯅꯕꯅꯤ ꯍꯥꯏꯅ ꯊꯥꯗꯔꯨꯕꯗꯨꯅ ꯃꯆꯥꯒꯤ ꯃꯍꯩꯁꯨ ꯇꯤꯟ ꯆꯪꯕ ꯑꯣꯏꯅ ꯄꯥꯜꯂꯛꯂꯤꯕꯗꯣ꯫ ꯃꯁꯤꯅꯤ ꯃꯤꯑꯣꯏꯕꯒꯤ ꯀꯔꯃ ꯍꯥꯏꯕꯁꯦ꯫ ꯏꯕꯣꯆꯧꯕꯗꯨ ꯏꯀꯥꯏꯔꯛꯂꯦ꯫ ꯃꯃꯥꯒꯤ ꯃꯃꯥꯡꯗ ꯀꯨꯏꯅ ꯂꯦꯞꯄ ꯉꯝꯗ꯭ꯔꯦ꯫ ꯍꯨꯠ ꯍꯨꯠ ꯂꯩꯗꯨꯅ ꯈꯥꯡꯂꯦ꯫ ꯋꯥꯍꯩ ꯑꯃꯠꯇ ꯍꯥꯏꯔꯛꯇ꯭ꯔꯕꯁꯨ꯫ ꯀꯔꯤ ꯋꯥꯍꯩ ꯍꯥꯏꯒꯅꯤ ꯍꯥꯏꯕꯁꯨ ꯅꯨꯄꯥ ꯃꯥꯁꯨ ꯈꯪꯗ꯭ꯔꯦ꯫ ꯃꯥꯒꯤ ꯀꯥꯗ ꯆꯪꯈ꯭ꯔꯦ꯫ ꯃꯄꯤꯁꯨ ꯇꯥꯈꯤ ꯏꯕꯣꯆꯧ꯫ ꯐꯅ ꯁꯥꯎꯅꯤꯡꯈ꯭ꯔꯕꯁꯨ ꯃꯆꯥꯒꯤ ꯃꯤꯠꯂꯨ ꯄꯤꯔꯥꯡ ꯑꯃꯗꯤ ꯅꯨꯡꯁꯨꯛ ꯅꯨꯡꯖꯥꯅꯕ ꯃꯇꯧ ꯃꯃꯥ ꯃꯥꯗꯤ ꯌꯦꯡꯕ ꯉꯝꯖꯗꯦ꯫ ꯍꯥꯏꯖꯕꯅꯤ, ꯃꯃꯥ ꯃꯥꯗꯤ ꯆꯩꯈꯤꯕꯅꯤ ꯃꯇꯝ ꯑꯃꯗ ꯌꯥꯅꯤꯡꯗꯕꯒꯤ ꯋꯥꯍꯩ ꯀꯌꯥ꯫ ꯑꯗꯨꯕꯨ ꯃꯃꯥꯒꯤ ꯋꯥꯗꯨꯗ ꯍꯦꯟꯅ ꯑꯗꯨꯝ ꯑꯣꯟꯁꯤꯜꯂꯒ ꯆꯩꯊꯠꯄꯤꯈꯤ꯫ ꯏꯁꯧ ꯍꯦꯟꯅ ꯂꯥꯡꯁꯤꯜꯂꯒ ꯃꯃꯥꯗ ꯃꯆꯤꯟ ꯈꯨꯝꯂꯒ ꯁꯥꯎꯈꯤꯕ ꯃꯆꯥꯅꯨꯄꯥꯗꯣ ꯉꯁꯤꯗꯤ ꯃꯃꯥ ꯑꯁꯣꯟꯕꯤꯗꯨꯒꯤ ꯃꯃꯥꯡꯗ ꯃꯥꯏꯊꯤꯔꯦ꯫ ꯕꯥꯁꯨꯃꯇꯤ ꯍꯣꯏ ꯃꯥꯏ ꯍꯥꯏꯔꯝꯗ꯭ꯔꯦ꯫ ꯆꯪꯈ꯭ꯔꯦ, ꯑꯗꯨꯒ ꯁꯥꯐꯨ ꯀꯟꯅ ꯊꯣꯡꯗꯨ ꯂꯣꯟꯁꯤꯟꯈꯤ꯫ ꯃꯁꯨ ꯃꯕꯦꯟꯗꯨ ꯈꯛ ꯉꯥꯏꯍꯧꯔꯦ꯫ ꯂꯤꯡꯖꯦꯜꯗ ꯀꯤꯗꯨꯅ ꯃꯕꯣꯛꯀꯤ ꯐꯤꯖꯤꯗ ꯌꯥꯜꯂꯒ ꯂꯩꯔꯤ꯫ ꯉꯁꯥꯏꯗꯒꯤ ꯂꯦꯞꯄꯗ ꯃꯥ ꯃꯁꯥꯗꯣ ꯋꯥꯔꯦ꯫ "ꯑꯕꯣꯛ, ꯇꯥꯃꯣ ꯀꯩꯗꯧꯔꯦ ꯍꯥꯏꯅꯣ?" "ꯀꯩꯁꯨ ꯇꯧꯗꯦꯗ꯫ ꯂꯥꯛꯑꯣ, ꯏꯁꯨ ꯋꯥꯔꯝꯃꯅꯤ꯫ ꯆꯪꯉꯁꯤ, ꯇꯨꯝꯂꯔꯣ ꯂꯥꯎꯅꯦ꯫" "ꯇꯨꯝꯃꯁꯤ ꯑꯕꯣꯛ, ꯋꯥꯔꯦ꯫ ꯂꯥꯛꯑꯣ, ꯂꯥꯛꯑꯣ꯫" ꯑꯍꯤꯡꯗꯣ ꯏꯃꯨꯡꯁꯤꯗꯗꯤ ꯇꯨꯝꯊꯕ ꯌꯥꯔꯗꯦ꯫ ꯃꯍꯩ ꯃꯍꯩ ꯄꯦꯟꯗꯕꯅ ꯃꯁꯥꯗꯣ ꯃꯌꯥꯏꯔꯦ꯫ ꯃꯃꯥ ꯃꯄꯥ ꯑꯣꯏꯕ ꯃꯈꯣꯏ ꯑꯅꯤꯁꯨ ꯇꯨꯃꯤꯟ ꯇꯨꯃꯤꯟ ꯂꯩꯅꯩ꯫ ꯋꯥꯗꯨꯅꯇ ꯂꯩꯕ ꯄꯨꯟꯁꯤ ꯍꯧꯅꯗꯦ꯫ ꯄꯨꯟꯁꯤꯗꯤ ꯑꯋꯥ ꯅꯨꯡꯉꯥꯏꯅꯤ꯫ ꯅꯨꯡꯁꯤꯕ ꯍꯧꯗ ꯉꯥꯏꯔꯤꯕ ꯑꯅꯤꯗꯨꯗꯤ ꯄꯨꯟꯁꯤꯒꯤ ꯇꯥꯡꯀꯛ ꯑꯁꯦ ꯈ꯭ꯋꯥꯏꯗꯒꯤ ꯄꯥꯝꯃꯨꯖꯕ ꯃꯇꯝꯅꯤ꯫ ꯃꯥꯒꯤ ꯃꯄꯨꯔꯣꯏꯕ ꯑꯣꯏꯔꯕ ꯃꯤꯁꯛ ꯑꯗꯨꯒꯤ ꯃꯅꯥꯛꯇ ꯂꯩꯕ ꯂꯩꯅꯥ ꯉꯝꯗ꯭ꯔꯦ꯫ ꯂꯨꯍꯣꯡꯕ ꯀꯨꯏꯗ꯭ꯔꯤꯉꯩ ꯑꯗꯨꯃꯛ ꯇꯣꯉꯥꯟ ꯇꯣꯉꯥꯟ ꯂꯩꯅꯈ꯭ꯔꯦ꯫ ꯑꯁꯨꯛ ꯀꯨꯏꯕꯁꯦ ꯍꯣꯏ ꯃꯥꯏ ꯍꯥꯏꯅꯗꯦ, ꯃꯥꯒꯤ ꯃꯥꯒꯤ ꯊꯣꯛꯄꯅꯤ ꯂꯩꯅꯔꯤꯕꯗꯣ꯫ ꯌꯨꯝ ꯑꯃꯗꯕꯨꯗꯤ ꯂꯩꯃꯤꯟꯅꯩ ꯍꯥꯏꯕꯕꯨ ꯃꯤꯇꯣꯞ ꯑꯃꯒꯨꯝꯅ ꯂꯩ꯫ ꯀꯣꯟꯗꯣ ꯄꯔꯦꯡ ꯍꯨꯛꯇꯨꯅ ꯃꯤꯌꯥꯝ ꯃꯥꯡꯗ ꯁꯥꯈꯤ ꯑꯣꯏꯗꯨꯅ ꯂꯧꯅ ꯂꯩꯅꯈ꯭ꯔꯕ ꯃꯈꯣꯏ ꯑꯅꯤꯅꯤ꯫ ꯑꯗꯨꯕꯨ ꯅꯨꯡꯁꯤꯅꯕ ꯍꯧꯕꯗ ꯉꯥꯏꯔꯤꯕ ꯅꯨꯄꯥ ꯅꯨꯄꯤ ꯑꯅꯤꯁꯦ ꯃꯤꯍꯨꯜ ꯆꯣꯡꯂꯤ꯫ ꯔꯤꯁꯤꯅ ꯅꯝꯗꯅꯗꯤ ꯉꯁꯤꯗꯤ ꯂꯩꯅꯥꯕꯨ ꯃꯅꯥꯛꯇ ꯄꯨꯁꯤꯜꯂꯛꯂꯤ꯫ ꯑꯅꯤꯗꯣ ꯇꯨꯝꯂꯤꯅꯦꯅ ꯇꯧꯔꯤꯗꯣ ꯃꯃꯤꯠ ꯎꯏꯁꯤꯟꯕꯒꯤ ꯋꯥꯅꯤ, ꯑꯃꯠꯇ ꯇꯨꯝꯕ ꯅꯠꯇ꯭ꯔꯤ꯫ ꯂꯩꯅꯥ ꯂꯣꯡꯅ ꯍꯤꯞꯂꯝꯕꯗꯒꯤ ꯃꯀꯣꯛꯇꯨ ꯆꯦꯞꯂꯞ ꯂꯩꯊꯣꯛꯑ ꯌꯦꯡꯉꯛꯏ ꯔꯤꯁꯤꯗ꯫ ꯃꯃꯤꯠ ꯎꯏꯁꯤꯜꯂ ꯂꯩꯔꯝꯕꯗꯨꯗ ꯇꯨꯝꯂꯤꯕꯣꯏ ꯅꯤꯡꯂꯦ꯫ ꯃꯆꯤꯟꯗ ꯇꯞꯂꯞ ꯁꯣꯜꯂꯤ꯫ "ꯑꯩꯅꯗꯤ ꯇꯨꯝꯕ ꯌꯥꯗ꯭ꯔꯤ꯫ ꯃꯥꯗꯤ ꯀꯌꯥ ꯅꯨꯡꯉꯥꯏ ꯇꯨꯝꯂꯤꯅꯣ ꯌꯦꯡꯉꯨꯅꯦ꯫ ꯇꯨꯝꯕ ꯌꯥꯖꯥꯠꯂꯣ ꯁꯤꯕꯣ? ꯑꯩꯒꯤ ꯃꯤꯍꯨꯜꯁꯤꯁꯨ ꯉꯥꯏꯍꯥꯛꯇ ꯇꯞꯊꯗꯦ꯫" ꯃꯥꯅ ꯃꯨꯔꯨꯝ ꯃꯨꯔꯨꯝ ꯉꯥꯡꯂꯤꯉꯩ ꯔꯤꯁꯤ ꯃꯁꯥ ꯂꯦꯡꯂꯛꯏ꯫ ꯈꯖꯤꯛ ꯆꯪꯁꯤꯜꯂꯛꯏ ꯃꯁꯥꯗꯣ, ꯑꯗꯨꯒ ꯂꯩꯅꯥꯒꯤ ꯃꯉꯛꯁꯝ ꯃꯄꯥꯗ ꯃꯈꯨꯠꯇꯣ ꯊꯤꯡꯖꯤꯜꯂꯛꯂꯒ ꯃꯥꯒꯤ ꯄꯥꯝꯕꯣꯝꯗ ꯑꯣꯏꯅ ꯃꯟꯈꯥꯡꯅꯍꯜꯂꯤ꯫ ꯂꯩꯅꯥ ꯃꯃꯤꯠ ꯃꯅꯥ ꯂꯥꯎꯊꯣꯛꯏ꯫ ꯃꯃꯤꯠꯇꯤ ꯄꯥꯡꯂꯛꯇꯦ ꯅꯨꯄꯥꯗꯣ, ꯍꯥꯏꯔꯛꯏ ꯇꯞꯅ꯫ ꯃꯥꯏ ꯑꯅꯤꯗꯤ ꯅꯛꯁꯤꯟꯅꯅ ꯂꯩꯔꯤ꯫ ꯂꯩꯅꯥ ꯁꯣꯔ ꯊꯤꯡꯂꯤ ꯇꯧꯔꯛꯂꯤꯕ ꯃꯇꯧꯗ꯫ ꯔꯤꯁꯤ ꯃꯃꯥꯏ ꯈꯔ ꯍꯦꯟꯅ ꯅꯛꯁꯤꯜꯂꯒ ꯃꯅꯥꯇꯣꯟ ꯃꯆꯥꯗꯨꯗ ꯃꯥꯒꯤ ꯅꯥꯇꯣꯟꯗꯣ ꯊꯦꯡꯂꯛꯏ ꯇꯞꯅ꯫ ꯂꯩꯅꯥ ꯃꯃꯤꯠ ꯈꯪꯎꯏ ꯎꯏꯁꯤꯜꯂꯤ꯫ "ꯑꯩꯁꯨ ꯇꯨꯝꯕ ꯌꯥꯗꯦ, ꯅꯪꯈꯛ ꯅꯠꯇꯦꯗ꯫ ꯑꯗꯣ ꯍꯧꯖꯤꯛꯇꯤ ꯌꯥꯔꯅꯤ꯫" ꯁꯣꯔ ꯊꯤꯡꯕ ꯃꯈꯩ ꯂꯩꯅꯥ ꯅꯣꯛꯂꯛꯏ ꯈꯖꯤꯛ꯫ ꯋꯥꯗꯤ ꯉꯥꯡꯈꯤꯗ꯭ꯔꯦ꯫ ꯃꯥ ꯋꯥ ꯉꯥꯡꯕ ꯉꯝꯗ꯭ꯔꯦ꯫ ꯔꯤꯁꯤꯒꯤ ꯃꯇꯧꯁꯤꯗꯤ꯫ ꯃꯃꯤꯠ ꯎꯏꯁꯤꯟ ꯎꯏꯁꯤꯟꯅ ꯍꯥꯏꯔꯛꯏ, "ꯕꯦꯝ, ꯃꯤꯍꯨꯟꯗꯣ ꯇꯞꯊꯧ, ꯗꯗꯥ ꯀꯩꯁꯨ ꯇꯧꯔꯣꯏ꯫" ꯑꯗꯨꯅ ꯍꯦꯟꯅ ꯃꯤꯍꯨꯜ ꯆꯣꯡꯂꯦ꯫ ꯃꯥꯒꯤ ꯃꯤꯍꯨꯜ ꯃꯈꯣꯜ ꯐꯥꯎꯕ ꯔꯤꯁꯤꯅ ꯇꯥꯔꯝꯂꯦ꯫ ꯃꯃꯤꯠ ꯄꯥꯡꯊꯣꯔꯛꯏ ꯔꯤꯁꯤꯗꯣ꯫ ꯑꯗꯨꯒ ꯃꯤꯠꯃꯥꯡꯗ ꯅꯛꯅ ꯂꯩꯔꯤꯕ ꯃꯥꯒꯤ ꯕꯦꯝꯗ ꯆꯥꯒꯗꯧꯕꯒꯨꯝ ꯃꯨꯟꯅ ꯌꯦꯡꯂꯛꯏ꯫ ꯂꯩꯅꯥ ꯃꯤꯠꯌꯦꯡꯗꯨꯗꯤ ꯄꯥꯟꯅꯕ ꯉꯝꯗ꯭ꯔꯦ꯫ ꯅꯨꯡꯁꯤꯕꯒꯤ ꯂꯝꯗꯁꯨ ꯑꯗꯨꯝꯅ ꯂꯝ ꯍꯦꯜꯂꯝꯒꯅꯤ ꯍꯥꯏꯕꯗꯤ ꯈꯜꯂꯨꯗꯦ꯫ ꯑꯗꯨꯕꯨ ꯃꯥꯒꯤ ꯗꯗꯥ ꯑꯁꯤꯗꯤ ꯅꯨꯡꯁꯤꯕꯒꯤ ꯂꯝꯗꯁꯨ ꯃꯤꯗꯥ ꯑꯃ ꯑꯣꯏꯔꯝꯂꯦ꯫ "Good night." ꯅꯥꯆꯣꯟ ꯄꯤꯛꯄ ꯋꯥꯍꯩꯗꯨ ꯍꯥꯏꯔꯝꯂꯒ ꯔꯤꯁꯤ ꯇꯨꯃꯤꯟ ꯂꯩꯈ꯭ꯔꯦ꯫ ꯁꯣꯔ ꯊꯤꯡꯕ ꯃꯈꯩ ꯔꯤꯁꯤꯒꯤ ꯃꯊꯥꯗ ꯂꯩꯔꯤꯕ ꯅꯨꯄꯤꯗꯣ ꯃꯤꯠ ꯎꯏꯁꯤꯟꯅꯤ ꯀꯥꯎꯈ꯭ꯔꯦ꯫ ꯑꯍꯤꯡꯅꯤ ꯀꯥꯎꯔꯦ, ꯇꯨꯝꯊꯒꯅꯤ ꯍꯥꯏꯕꯁꯨ ꯃꯥ ꯀꯥꯎꯈ꯭ꯔꯦ꯫ ꯃꯆꯤ ꯂꯦꯡꯗꯦ, ꯇꯨꯃꯤꯟꯅ ꯂꯩ꯫ ꯑꯌꯨꯛ ꯍꯦꯛ ꯌꯥꯍꯧꯕꯗꯒꯤꯅꯤ ꯒ꯭ꯔꯦꯁꯤꯅ ꯁꯨꯠ ꯁꯨꯠ ꯇꯧꯔꯤꯕ꯫ ꯃꯆꯤ ꯃꯆꯤ ꯀꯞꯂꯝꯃꯤ꯫ ꯍꯔꯤꯁ ꯑꯅꯤꯔꯛ ꯑꯍꯨꯝꯂꯛ ꯁꯨꯔꯦ ꯃꯆꯟꯅꯨꯄꯤꯅ ꯉꯁꯤꯒꯤ ꯀꯞꯄ ꯎꯕꯁꯦ꯫ ꯀꯔꯤꯅꯣ ꯍꯥꯏꯕꯗꯤ ꯃꯥꯁꯨ ꯈꯪꯗꯦ꯫ ꯍꯪꯒꯦ ꯇꯧꯕꯒ ꯒ꯭ꯔꯦꯁꯤꯁꯨ ꯍꯦꯛꯇ ꯆꯠꯈꯤ ꯊꯩ ꯊꯩꯗꯨꯅ꯫ ꯏꯆꯤꯡ ꯆꯤꯡꯅꯔꯗꯨꯅ ꯍꯔꯤꯁ ꯃꯃꯥꯒꯤ ꯃꯅꯥꯛꯇ ꯂꯥꯛꯏ꯫ "ꯏꯃꯥ, ꯀꯩꯗꯧꯔꯦ? ꯀꯩꯅꯣ ꯑꯩꯈꯣꯏ ꯆꯟꯅ ꯁꯨ ꯁꯨ ꯇꯧꯔꯤꯁꯤꯅ?" ꯏꯉꯛ ꯉꯛꯂꯕ ꯃꯃꯥꯗꯣ ꯃꯆꯥꯅꯨꯄꯥꯗ ꯌꯦꯡꯂꯛꯏ꯫ "ꯈꯪꯗꯦꯅꯦ ꯏꯃꯥꯗꯤ, ꯅꯪꯅ ꯑꯃꯨꯛ ꯆꯩꯕꯤꯔꯨꯔꯕꯣ?" "ꯀꯗꯥꯏꯗꯩꯅꯣꯗ, ꯋꯥꯔꯤ ꯄꯣꯛ ꯁꯥꯟꯅꯗ꯭ꯔꯤ꯫" ꯍꯪꯉꯨꯗꯅ ꯑꯗꯨꯗꯤ꯫" "ꯕ꯭ꯔꯦꯛ ꯑꯞꯀꯤ ꯀꯦꯁ ꯃꯥꯜꯂꯦ꯫ ꯏꯀꯥꯏꯖꯩꯗ ꯍꯪꯕ, ꯏꯃꯥꯅ ꯍꯪꯉꯨ꯫" ꯃꯆꯥꯅꯨꯄꯥꯒꯤ ꯋꯥꯗꯨꯗ ꯃꯃꯥꯗꯨ ꯅꯣꯛꯊꯣꯔꯛꯏ꯫ "ꯅꯪꯅ ꯏꯀꯥꯏꯔꯤꯕ ꯅꯆꯟꯅꯨꯄꯤꯁꯤꯒꯤ ꯃꯃꯥꯡꯗ?" "ꯏꯀꯥꯏꯗ꯭ꯔꯗꯤ ꯀꯩꯅꯣ? ꯃꯤ ꯅꯨꯡꯁꯤꯕ ꯍꯥꯏꯁꯤꯗꯤ ꯃꯤꯄꯨꯝ ꯈꯨꯗꯤꯡꯃꯛꯀꯤ ꯄꯨꯟꯁꯤꯒꯤ ꯇꯥꯡꯀꯛꯇ ꯂꯥꯛꯀꯗꯕ ꯃꯆꯠꯅꯤ꯫ ꯑꯗꯨ ꯑꯣꯏꯔꯁꯨ ꯃꯕꯨꯡ ꯑꯩꯅ ꯅꯨꯡꯁꯤꯕꯒꯤ ꯍꯤꯔꯝꯗ ꯋꯥ ꯍꯦꯛ ꯍꯪꯕꯗꯨꯗꯤ ꯃꯥꯁꯨ ꯏꯀꯥꯏꯅꯤ, ꯑꯗꯨꯒ ꯑꯩꯁꯨ ꯏꯀꯥꯏꯌꯦꯕ꯫" "ꯇꯧꯔꯤꯁꯤ ꯌꯦꯡꯉꯨꯅꯦ꯫ ꯅꯆꯟꯁꯤꯒꯤ ꯂꯩꯖꯕꯅꯤ ꯅꯨꯡꯁꯤꯅꯕ, ꯉꯥꯛ ꯁꯥꯎꯅꯕ ꯑꯣꯏꯔꯝꯒꯅꯤ꯫ ꯑꯗꯣ ꯅꯪꯗꯤ ꯀꯝꯗꯧꯕ?" ꯍꯔꯤꯁ ꯃꯤꯀꯨꯞꯇꯨꯗꯗꯤ ꯃꯥꯒꯤ ꯍꯩꯅꯕꯤ ꯀꯥꯇꯨꯠ ꯀꯥꯔꯟ ꯉꯥꯡꯕꯗꯣ ꯇꯣꯛꯈ꯭ꯔꯒ ꯃꯃꯥꯗ ꯃꯨꯟꯅ ꯌꯦꯡꯂꯒ ꯇꯞꯅ ꯍꯥꯏꯔꯛꯏ, "ꯏꯃꯥ, ꯅꯆꯥ ꯋꯥ ꯑꯃ ꯍꯧꯗꯣꯛꯀꯦ꯫ ꯏꯃꯥꯅ ꯁꯣꯏꯗꯅ ꯌꯥꯕꯤꯌꯨ꯫" ꯃꯆꯥꯒꯤ ꯁꯤꯔꯤꯌꯁ ꯑꯣꯏꯕ ꯃꯥꯏꯊꯣꯡꯗ ꯃꯃꯥ ꯃꯥꯁꯨ ꯋꯥꯗꯨ ꯂꯨꯔꯦ ꯈꯟꯅ ꯃꯆꯥꯒꯤ ꯃꯅꯥꯛꯇ ꯂꯥꯛꯇꯨꯅ ꯐꯝꯊꯔꯛꯏ꯫ "ꯀꯔꯤꯅꯣ? ꯏꯃꯥꯗ ꯍꯥꯏꯌꯨ꯫" ꯍꯔꯤꯁ ꯏꯀꯥꯏ ꯏꯀꯤ ꯂꯣꯏꯅ ꯊꯥꯗꯣꯛꯂꯒ ꯍꯥꯏꯔꯛꯏ, "ꯏꯃꯥ, ꯑꯩꯈꯣꯏ ꯏꯅꯦꯒ ꯌꯨꯝꯊꯪꯅꯕꯗ ꯂꯩꯕ ꯍꯟꯗꯛ ꯂꯨꯍꯣꯡꯕ ꯀꯥꯏꯈꯤ ꯍꯥꯏꯕ ꯅꯨꯄꯤꯗꯣ ꯏꯃꯥ ꯈꯪꯕ꯭ꯔꯥ?" ꯂꯇꯥꯁꯅꯥ ꯃꯀꯣꯛ ꯅꯣꯝꯃꯤ꯫ "ꯎꯝ, ꯈꯪꯉꯤꯅꯦ꯫" ꯍꯔꯤꯁ ꯃꯃꯥꯗ ꯌꯦꯡꯕ ꯉꯝꯗ꯭ꯔꯦ꯫ ꯋꯥꯗꯨ ꯁꯠ ꯍꯥꯏꯕꯁꯨ ꯉꯝꯗꯦ꯫ ꯃꯈꯨꯠ ꯑꯅꯤꯗ ꯌꯦꯡꯂꯒ ꯍꯥꯏꯔꯛꯏ, "ꯑꯩ ꯃꯥꯕꯨ ꯅꯨꯡꯁꯤꯔꯨꯔꯦ ꯏꯃꯥ꯫ ꯃꯥꯕꯨ ꯌꯨꯝꯁꯤꯒꯤ ꯃꯧ ꯑꯣꯏꯅ ꯄꯨꯁꯤꯜꯂꯛꯄꯗ ꯏꯃꯥꯒ ꯕꯕꯥꯒꯅ ꯌꯥꯕꯤꯌꯨ꯫ ꯋꯥꯐꯝꯁꯤ ꯏꯃꯥꯗ ꯍꯧꯗꯣꯛꯂꯝꯗꯅ ꯅꯆꯥꯅ ꯊꯕꯛ ꯄꯥꯡꯊꯣꯛꯄꯁꯨ ꯉꯝꯒꯅꯤ꯫ ꯑꯗꯨꯕꯨ ꯏꯃꯥ, ꯑꯩꯅ ꯇꯧꯒꯗꯕ ꯊꯕꯛ ꯈꯨꯗꯤꯡ ꯏꯃꯥꯗ ꯍꯥꯟꯅ ꯂꯣꯏꯅ ꯇꯥꯛꯇ꯭ꯔꯕꯗꯤ ꯇꯧꯅꯤꯡꯗꯦ꯫" ꯃꯇꯝ ꯄꯨꯝꯅꯃꯛꯇ ꯐꯥꯒꯤ ꯇꯧꯗꯨꯅ ꯂꯩꯕ ꯃꯤꯁꯛ ꯑꯣꯏꯔꯕꯁꯨ ꯃꯃꯥꯒꯤ ꯋꯥ ꯇꯥꯗ ꯊꯕꯛ ꯇꯧꯗꯕꯅꯤ ꯍꯔꯤꯁꯇꯣ꯫ ꯃꯆꯥꯒꯤ ꯋꯥꯗꯣ ꯃꯨꯟꯅ ꯇꯥꯔꯕ ꯇꯨꯡ ꯃꯃꯥ ꯏꯕꯦꯝꯃꯗꯣ ꯃꯣꯃꯣꯟ ꯅꯣꯛꯅ ꯃꯆꯥꯒꯤ ꯃꯀꯣꯛꯇ ꯅꯥꯟꯊꯕꯤꯔꯛꯏ꯫ "ꯏꯁꯥꯅ ꯄꯥꯝꯖꯕ ꯏꯃꯧ ꯏꯃꯥꯅꯁꯨ ꯀꯔꯤꯒꯤ ꯄꯥꯝꯂꯣꯏ? ꯌꯥꯏ, ꯏꯃꯧ ꯑꯣꯏꯕꯗ ꯃꯇꯤꯛ ꯆꯥꯒꯅꯤ, ꯏꯃꯥꯅ ꯌꯥꯏ꯫" ꯍꯔꯤꯁ ꯍꯧꯖꯤꯛꯇꯗ ꯃꯣꯃꯣꯟ ꯅꯣꯛꯂꯛꯂꯦ꯫ ꯃꯃꯥꯅ ꯌꯥꯔꯦ ꯍꯥꯏꯕ ꯋꯥꯗꯣ ꯍꯦꯛ ꯇꯥꯕꯒ ꯃꯥꯒꯤ ꯀꯥꯔꯟꯗꯣ ꯑꯃꯨꯛ ꯍꯧꯔꯛꯂꯦ꯫ "ꯑꯗꯣ ꯏꯃꯥ, ꯅꯨꯄꯤ ꯃꯁꯥꯅꯗꯤ ꯌꯥꯗ꯭ꯔꯤꯕ, ꯌꯥꯔꯛꯀꯗꯕꯒꯤ ꯁ꯭ꯇꯦꯖꯇꯗꯤ ꯂꯩꯔꯕ꯫ ꯅꯨꯄꯤ ꯍꯥꯏꯔꯦꯗꯅ ꯌꯥꯅꯤꯡꯉꯁꯨ ꯃꯣꯏ ꯍꯧꯅꯕꯤ ꯃꯔꯩ ꯇꯧꯕꯤꯁꯦ ꯀꯟꯅ ꯇꯧꯔꯤ꯫ ꯃꯃꯜ ꯀꯥꯍꯟꯕꯤ ꯑꯃꯗꯤ ꯂꯩꯈ꯭ꯔꯦ ꯅꯨꯄꯤꯁꯤꯡꯁꯦ꯫ ꯃꯁꯤꯅꯁꯨ ꯑꯣꯏꯕꯖꯥꯠꯅꯤ ꯑꯩꯅ ꯅꯨꯄꯤꯁꯤꯡꯁꯦ ꯌꯥꯝ ꯅꯨꯡꯁꯤꯔꯤꯁꯦ꯫" "ꯍꯩ, ꯅꯨꯄꯤꯁꯤꯡꯁꯤ ꯂꯣꯏꯅ ꯆꯞ ꯃꯥꯟꯅꯕ ꯅꯨꯡꯁꯤꯕ ꯍꯧꯅꯕ꯭ꯔꯣ ꯏꯃꯥꯒꯤ ꯏꯕꯨꯡꯉꯣ?" "ꯑꯁ ꯏꯃꯥ, ꯑꯩꯅ ꯍꯥꯏꯗꯤ ꯅꯨꯄꯤꯁꯤꯡꯒꯤ ꯃꯆꯠꯇꯣ ꯇꯥꯛꯅꯕ ꯍꯣꯠꯅꯕꯗ ꯋꯥꯍꯩꯗꯣ ꯁꯤꯖꯤꯟꯅꯕꯅꯦ ꯍꯥꯏꯕ꯫ ꯅꯨꯄꯤ ꯃꯌꯥꯝꯁꯦ ꯂꯣꯏꯅ ꯅꯨꯡꯁꯤꯔꯗꯤ ꯅꯆꯥꯅ ꯀ꯭ꯔꯤꯁꯅꯒꯤ ꯔꯦꯀꯣꯔꯠꯇꯤ ꯊꯨꯒꯥꯏꯔꯅꯤ ꯅꯍꯥꯟꯅ꯫ ꯆꯥꯃꯤꯟꯅꯕꯗꯤ ꯌꯦꯟꯅ ꯌꯦꯟꯅ ꯆꯥꯃꯤꯟꯅꯕ ꯍꯥꯎꯕꯒꯤ ꯋꯥꯅꯤ꯫ ꯅꯨꯄꯤ ꯑꯃꯠꯇꯅꯅꯦ ꯃꯥꯒꯤ ꯃꯄꯨꯔꯣꯏꯕꯕꯨ ꯑꯇꯣꯞꯄ ꯅꯨꯄꯤꯁꯤꯡꯒ ꯌꯦꯟꯅ ꯌꯦꯟꯅꯗꯅ ꯃꯄꯨꯔꯣꯏꯕ ꯑꯣꯏꯃꯤꯟꯅꯅꯤꯡꯕꯗꯤ ꯄꯥꯝꯗꯕꯅꯤꯗꯣ ꯏꯕꯨꯡꯉꯣ꯫ ꯑꯃꯈꯛꯇꯅꯦ ꯃꯌꯥꯝ ꯑꯃ ꯅꯨꯡꯁꯤꯌꯨ꯫ ꯃꯗꯨꯅ ꯂꯣꯏꯔꯦ, ꯑꯍꯦꯟꯕ ꯌꯦꯡꯂꯨꯅꯨ꯫ ꯅꯆꯥꯅꯨꯄꯥꯁꯦ ꯖꯦꯟꯇꯜꯃꯦꯟꯅꯤ, ꯅꯨꯡꯁꯤꯕ ꯑꯃꯈꯛꯇ ꯑꯗꯨꯝ ꯄꯦꯟꯅ ꯅꯨꯡꯁꯤꯖꯒꯦ꯫" "ꯏꯃꯥ ꯏꯄꯦꯝꯃ, ꯑꯩꯒꯤ ꯏꯆꯥꯅꯨꯄꯥꯁꯤꯗꯤ ꯅꯨꯄꯤ ꯂꯨꯅ ꯇꯧꯗꯣꯔꯤꯅ?" ꯍꯔꯤꯁ ꯅꯣꯛꯏ꯫ "ꯑꯗꯨ ꯏꯃꯥ, ꯑꯩ ꯏꯆꯟ ꯃꯅꯥꯛꯇ ꯑꯃ ꯆꯪꯉꯨꯈꯤꯒꯦ꯫ ꯀꯞꯄꯤꯅꯦ ꯇꯧꯔꯤꯗꯣ ꯍꯨꯒ ꯊꯛꯑꯒ ꯃꯌꯥ ꯀꯣꯡꯒꯣꯟ ꯀꯥꯔ ꯂꯩꯔꯝꯃꯗꯤ ꯐꯔꯛ ꯇꯥꯅꯤꯕ꯫ ꯑꯩꯈꯣꯏꯅ ꯁ꯭ꯋꯥꯏꯗ ꯅꯨꯡꯁꯤꯕ ꯏꯔꯥꯡꯗ ꯅꯣꯛꯂꯤꯉꯩ꯫" ꯋꯥꯗꯣ ꯍꯥꯏꯔꯒ ꯍꯔꯤꯁ ꯍꯧꯒꯠꯂꯒ ꯊꯣꯛꯈ꯭ꯔꯦ꯫ ꯃꯆꯥꯅ ꯍꯧꯗꯣꯛꯂꯝꯕ ꯋꯥꯗꯣ ꯃꯨꯟꯅ ꯈꯜꯍꯧꯔꯤ ꯃꯃꯥ ꯃꯥꯗꯤ ꯐꯝꯂꯒ꯫ ꯒ꯭ꯔꯦꯁꯤꯒꯤ ꯀꯥꯗ ꯇꯞꯅ ꯇꯞꯅ ꯆꯪꯉꯛꯂꯤ ꯍꯔꯤꯁꯇꯣ꯫ ꯐꯃꯨꯡ ꯃꯌꯥꯏꯗ ꯆꯞ ꯆꯥꯅ ꯈꯣꯡꯒ꯭ꯔꯥꯏ ꯆꯜꯂꯒ ꯐꯝꯂ ꯀꯞꯂꯝꯃꯤ ꯃꯆꯟꯅꯨꯄꯤꯗꯣ꯫ ꯍꯔꯤꯁ ꯆꯪꯁꯤꯜꯂꯒ, "ꯀꯩꯗꯧꯔꯒꯦ ꯏꯆꯟ? ꯅꯪꯅ ꯉꯁꯥꯏꯗꯒꯤ ꯄ꯭ꯔꯦꯝ ꯄꯣꯛꯂꯤꯁꯤꯅ? ꯀꯅꯥ ꯑꯃꯨꯛ ꯅꯤꯡꯁꯤꯡꯉꯛꯑꯒꯦꯕ?" ꯒ꯭ꯔꯦꯁꯤ ꯃꯈꯣꯜ ꯊꯣꯛꯈꯩ ꯑꯣ ꯈꯣꯡꯅ ꯀꯞꯊꯣꯔꯛꯏ꯫ "ꯆꯤꯠ ꯇꯧꯔꯝꯃꯦ꯫ ꯅꯨꯄꯥꯁꯤꯡꯁꯦ ꯊꯥꯖꯕ ꯑꯝꯇ ꯌꯥꯗꯕꯅꯦ꯫" "ꯈꯪꯉꯕꯅꯦ ꯑꯩꯅ ꯅꯨꯄꯥꯒꯤ ꯀꯦꯁ ꯑꯣꯏꯔꯝꯅꯤꯁꯦ꯫ ꯀꯞꯄꯤꯗꯣ ꯇꯣꯛꯑꯣ ꯀꯩꯗꯧꯔꯒꯦ? ꯑꯗꯨꯒꯅꯦ, ꯐꯖꯅ ꯍꯥꯏꯔꯛꯑꯣ ꯋꯥꯗꯣ꯫" ꯒ꯭ꯔꯦꯁꯤꯗ ꯊꯑꯣꯏꯅ ꯀꯞꯂꯦ꯫ ꯃꯥ ꯌꯥꯝ ꯄꯦꯟꯗ꯭ꯔꯦ꯫ ꯀꯞꯄ ꯍꯦꯟꯃꯟꯗꯅ ꯋꯥ ꯉꯥꯡꯕꯗꯁꯨ ꯄꯠ ꯄꯠ ꯇꯠꯂꯝꯃꯅꯤ꯫ ꯑꯗꯨꯕꯨ ꯑꯗꯨꯝ ꯇꯝꯂꯤ ꯄꯥꯎꯗꯣ꯫ "ꯑꯩꯅ ꯃꯥꯒꯤ ꯖꯤꯝ ꯁꯥꯟꯅꯕꯗ ꯄꯩꯁꯥ ꯊꯥꯗꯔꯤꯅꯦ꯫ ꯉꯔꯥꯡꯗꯁꯨꯅꯦ꯫ ꯑꯩꯅ ꯃꯣꯏ ꯏꯃꯨꯡꯗꯣ ꯈꯔ ꯋꯥꯏꯅ ꯃꯥꯏ ꯖꯤꯄꯦꯗ 5000 ꯀꯥꯞꯈ꯭ꯔꯤꯗꯣ ꯈꯪꯗꯕꯗꯤ ꯀꯨꯏꯗ꯭ꯔꯤ꯫ ꯑꯗꯨꯏꯁꯨ ꯃꯥꯅ꯫" ꯍꯔꯤꯁ ꯍꯟꯗꯛꯇꯤ ꯍꯨꯃꯥꯡ ꯀꯥꯡꯉꯛꯂꯦ ꯃꯆꯟꯅꯨꯄꯤꯒꯤ ꯋꯥꯗꯨ ꯇꯥꯕꯗ꯫ ꯃꯃꯤꯠ ꯂꯥꯎꯊꯣꯛꯑꯒ ꯈꯪꯂꯥꯎ ꯂꯥꯎꯔꯛꯏ꯫ "ꯋꯥꯗꯣ ꯐꯖꯅ ꯉꯥꯡꯉꯣ ꯍꯥꯏꯕꯅꯤ꯫" ꯃꯕꯨꯡꯗ ꯈꯪꯂꯥꯎ ꯂꯥꯎꯗꯨꯅ ꯁꯞꯇ ꯇꯧꯔꯛꯂꯕꯗ ꯒ꯭ꯔꯦꯁꯤꯗꯣ ꯈꯪꯄ꯭ꯔꯦꯛ ꯈꯪꯂꯦ꯫ ꯍꯦꯟꯅ ꯀꯞꯄꯛꯏ꯫ ꯃꯕꯨꯡꯗ ꯀꯤꯅ ꯌꯦꯡꯂꯒ ꯈꯔ ꯀꯥꯔꯟ ꯉꯥꯡꯂꯁꯨ ꯍꯔꯤꯁꯀꯤ ꯃꯆꯤꯡ ꯃꯇꯥ ꯑꯃꯅꯤ꯫ "ꯃꯥꯅ ꯑꯩꯉꯣꯟꯗ ꯄ꯭ꯂꯦ ꯑꯣꯏꯅ ꯇꯧꯔꯝꯃꯤ꯫ ꯃꯥꯒꯤ ꯅꯨꯄꯤꯒ ꯃꯥꯏ ꯃꯆꯥꯒ ꯍꯣꯇꯦꯜꯗ ꯑꯆꯥꯄꯣꯠ ꯆꯥꯕꯒꯤ ꯐꯣꯇꯣ ꯊꯥꯒꯠꯂꯛꯏꯕ꯫ ꯐꯣꯇꯣ ꯎꯠꯂꯐꯥꯎ ꯃꯥ ꯅꯠꯇꯦ ꯍꯥꯏꯕ ꯉꯝꯃꯦ꯫" ꯍꯔꯤꯁ ꯀꯔꯣꯝꯗꯒꯤꯅꯣ ꯈꯪꯁꯥꯎ ꯁꯥꯎꯒꯠꯈ꯭ꯔꯦ꯫ ꯃꯆꯥꯅꯨꯄꯤꯒꯤ ꯈꯨꯗꯥꯡꯗꯣ ꯇꯥꯞ ꯄꯥꯏ꯫ "ꯂꯥꯎ, ꯀꯥꯏꯗꯒꯤꯅꯣ ꯅꯨꯄꯥꯗꯣ?" "ꯌꯥꯝ ꯂꯥꯞꯄꯦ꯫" "ꯂꯥꯞꯄꯁꯨ ꯆꯠꯀꯗꯕ꯫ ꯑꯩ ꯇꯧꯒꯦ ꯂꯥꯎ꯫ ꯑꯣꯏꯗꯕ ꯉꯥꯡꯕ ꯃꯆꯤꯟꯗꯣ ꯊꯨꯒꯥꯏꯒꯦ ꯑꯩ꯫" ꯃꯆꯟꯅꯨꯄꯤꯒꯤ ꯁꯥꯏꯠꯇꯒꯤ ꯆꯥꯎꯅ ꯂꯦꯞꯈ꯭ꯔꯦ ꯍꯔꯤꯁ꯫ ꯃꯕꯨꯡꯅ ꯍꯥꯏꯔꯕꯅꯤ ꯍꯥꯏꯅ ꯐꯃꯨꯡꯗꯒꯤ ꯀꯨꯝꯊꯒꯦ ꯇꯧꯕꯒ ꯐꯣꯟ ꯂꯥꯛꯁꯤꯜꯂꯤ꯫ ꯃꯥꯅꯤ, ꯒ꯭ꯔꯦꯁꯤꯒ ꯈꯪꯅꯕ ꯅꯨꯄꯥꯗꯨꯅꯤ꯫ "ꯀꯣꯜ ꯇꯧꯔꯛꯑꯦ ꯇꯥꯃꯣ, ꯇꯨ꯫ ꯄꯥꯏꯌꯨ꯫" ꯒ꯭ꯔꯦꯁꯤ ꯀꯣꯜꯗꯣ ꯄꯥꯏꯈꯠꯂꯤ꯫ ꯍꯦꯛ ꯄꯥꯏꯈꯠꯄꯒ ꯍꯥꯏꯔꯛꯏ ꯅꯨꯄꯥꯗꯣ, "ꯑꯩ ꯅꯣꯏ ꯊꯣꯡꯒꯥꯜ ꯃꯌꯥꯗ ꯂꯩ꯫ ꯅꯪ ꯌꯥꯝ ꯊꯥꯖꯗꯗꯥꯏ? ꯂꯥꯛꯑꯣ ꯁꯤꯗ, ꯊꯣꯛꯂꯛꯑꯣ꯫" ꯍꯥꯏꯔꯛꯂꯤꯕ ꯋꯥꯗꯣ ꯇꯥꯕꯒ ꯍꯔꯤꯁ ꯍꯥꯟꯅ ꯐꯤꯡꯅ ꯊꯣꯛꯈ꯭ꯔꯦ꯫ ꯒ꯭ꯔꯦꯁꯤ ꯃꯕꯨꯡꯒꯤ ꯃꯆꯤꯟ ꯈꯪꯕꯅ ꯇꯥꯟꯅꯔꯛꯏ꯫ "ꯇꯥꯃꯣ, ꯐꯨꯔꯨꯅꯨꯀꯣ, ꯃꯤ ꯃꯁꯥ ꯌꯥꯝ ꯄꯥꯕꯅꯤ, ꯇꯦꯛꯈꯤꯅꯤ ꯑꯃꯨꯛ꯫" ꯉꯥꯡ ꯉꯥꯡꯗꯅ ꯇꯥꯟꯅꯔꯛꯏ꯫ ꯃꯆꯤꯟ ꯃꯅꯥꯎꯅ ꯏꯂꯥꯡ ꯂꯥꯡꯂꯒ ꯊꯣꯛꯈꯤꯕꯗ ꯃꯃꯥꯗꯨꯁꯨ ꯇꯥꯟꯅꯔꯛꯂꯦ, ꯀꯔꯤꯅꯣ ꯍꯥꯏꯅ꯫ ꯒꯦꯠꯇꯨ ꯍꯦꯛ ꯍꯥꯡꯕꯒ ꯎꯔꯦ ꯄꯥꯈꯪ ꯃꯆꯥ ꯑꯃ ꯂꯦꯞꯂꯤꯕꯗꯣ꯫ ꯃꯈ꯭ꯋꯥꯡ ꯃꯦꯠꯂꯒ ꯃꯈꯣꯡꯗꯨꯁꯨ ꯂꯝꯕꯤꯗ ꯇꯥꯕ ꯅꯨꯡꯗ ꯀꯥꯎ ꯀꯥꯎ ꯂꯩꯔꯝꯃꯤ꯫ ꯍꯔꯤꯁ ꯊꯣꯛꯂꯛꯄ ꯎꯕꯗ ꯅꯨꯄꯥ ꯃꯆꯥꯗꯣ ꯀꯔꯤꯅꯣ ꯈꯜꯂꯤ꯫ ꯂꯥꯛꯂꯤꯕ ꯐꯤꯕꯝꯗꯨꯒ ꯀꯤꯁꯨ ꯀꯤꯔꯤ꯫ ꯆꯦꯟꯁꯤ ꯀꯗꯥꯏ, ꯂꯩꯁꯤ ꯀꯗꯥꯏ ꯇꯧꯔꯤꯉꯩ ꯍꯔꯤꯁ ꯍꯥꯟꯅ ꯌꯧꯁꯤꯜꯂꯛꯂꯒ ꯍꯥꯜꯂꯤ꯫ ꯂꯤꯠꯂꯤꯕ ꯁꯔꯠꯇꯨ ꯇꯥꯞ ꯄꯥꯏꯔꯒ ꯀꯤꯟꯅ ꯊꯤꯟꯒꯦ ꯇꯧꯏ꯫ ꯍꯦꯟꯕ ꯃꯈꯨꯠꯅ ꯃꯃꯥꯏꯗꯨ ꯈꯜꯂꯒ, "ꯏꯕꯥꯏ, ꯀꯩꯅꯣ ꯇꯧꯔꯤꯁꯤꯕꯣ?" ꯍꯔꯤꯁ ꯃꯆꯤꯟꯕꯥꯟ ꯃꯈꯥ ꯊꯪꯕꯗꯨ ꯆꯤꯛꯂꯒ ꯈꯨꯇꯨꯝ ꯇꯥꯁꯤꯜꯂꯝꯕ ꯃꯈꯨꯠꯇꯣ ꯊꯥꯗꯣꯛꯂꯒ ꯃꯈꯨꯕꯥꯛꯇꯨꯅ ꯑꯣꯏꯅ ꯍꯦꯟꯕꯒꯤ ꯃꯔꯥꯏꯕꯛꯇ ꯊꯥꯖꯤꯜꯂꯛꯏ꯫ "ꯀꯔꯤ ꯏꯕꯥꯏ ꯀꯥꯏꯅ? ꯅꯁꯝ ꯅꯅꯥꯒꯁꯤꯅ ꯖꯥꯏ ꯖꯥꯏ ꯇꯥꯍꯜꯂꯗꯅ꯫ ꯅꯪꯂꯥ ꯑꯩ ꯏꯆꯟꯅꯨꯄꯤꯗꯒꯤ ꯖꯤꯝ ꯁꯥꯟꯅꯕꯩ ꯄꯩꯁꯥ ꯂꯧꯊꯣꯛꯑꯦꯅ ꯍꯥꯏꯁꯦ? ꯁꯤꯡꯉꯛꯑꯣ ꯌꯥꯝ ꯊꯨꯅ꯫ ꯊꯨꯌꯥꯡꯒꯪ, ꯌꯣꯠ ꯊꯥꯡꯒꯠꯄꯁꯨ ꯉꯝꯂꯣꯏꯗꯕ ꯅꯪꯅ ꯖꯤꯝ ꯁꯥꯟꯅꯕꯩ ꯁꯦꯜ ꯂꯧꯊꯣꯛꯏꯁꯦ ꯀꯩꯒꯤꯅꯣ? ꯒꯨꯂꯤꯒ ꯆꯥꯕ꯭ꯔꯥ ꯅꯪ, ꯍꯥ? ꯍꯥꯠꯇꯣꯛꯀꯗꯕꯅꯤ ꯉꯁꯤ, ꯁꯦꯔꯥꯟ ꯇꯨꯔꯥꯟ ꯇꯧꯔ ꯄꯩꯁꯥ ꯂꯧꯊꯣꯛꯇꯅ꯫" ꯍꯦꯟꯕ ꯀꯞꯇꯧꯔꯦ꯫ ꯅꯥꯀꯟꯗ ꯁꯨꯛꯂꯒ ꯂꯦꯞꯂꯤꯕ ꯒ꯭ꯔꯦꯁꯤꯗ ꯌꯦꯡꯂꯒ ꯄꯦꯔꯤ ꯄꯦꯔꯤ ꯍꯥꯏꯔꯛꯏ꯫ "ꯀꯩꯅꯣ ꯒ꯭ꯔꯦꯁꯤ, ꯉꯥꯡꯉꯤ ꯃꯌꯥꯝꯁꯤꯅ?" ꯒ꯭ꯔꯦꯁꯤ ꯇꯞꯅ, "ꯇꯥꯃꯣ, ꯃꯥꯅ ꯂꯧꯕ ꯅꯠꯇꯦ, ꯑꯩꯅ ꯄꯤ ꯍꯥꯏꯕ꯫ ꯑꯗꯨꯏꯁꯨ ꯃꯥ ꯃꯇꯨ ꯃꯆꯥ ꯂꯩꯔꯕꯅꯤ꯫ ꯑꯩ ꯄꯦꯟꯗꯦ, ꯐꯨ!" ꯍꯦꯟꯕ ꯀꯞꯉꯥꯡ ꯇꯧꯔꯛꯏ꯫ "ꯑꯁ, ꯑꯩꯗ ꯄꯨꯈ꯭ꯔꯤꯗ ꯆꯣꯡꯊꯔꯒ ꯏꯔꯥꯛꯅꯖꯧꯔꯒꯦ꯫ ꯇꯥꯃꯣ, ꯇꯥꯃꯣ!" ꯂꯥꯞꯅ ꯈꯥꯝꯂꯤꯕ ꯒꯥꯔꯤꯗꯒꯤ ꯍꯦꯟꯕꯒꯤ ꯇ꯭ꯋꯤꯟꯁ ꯃꯍꯦꯟ ꯀꯨꯝꯊꯔꯛꯂꯒ ꯂꯥꯛꯏ꯫ ꯃꯍꯦꯟꯗꯤ ꯏꯇꯞ ꯇꯞꯆꯩ, ꯋꯥꯁꯨ ꯀꯌꯥ ꯉꯥꯡꯖꯗꯕꯅꯤ꯫ ꯎꯔꯤꯕ ꯁꯛꯐꯝ ꯑꯅꯤꯗꯨꯗꯤ ꯈꯦꯠꯅꯕ ꯑꯃꯠꯇ ꯂꯩꯇꯦ꯫ ꯏꯉꯛ ꯉꯛꯅ ꯌꯦꯡꯂꯒ ꯂꯩꯈ꯭ꯔꯦ ꯃꯆꯤꯟ ꯃꯅꯥꯎ ꯃꯃꯥ ꯑꯍꯨꯝꯗꯣ꯫ ꯃꯌꯥꯝꯕꯗꯣ ꯄꯨꯔꯒ ꯂꯥꯛꯂꯒ ꯒ꯭ꯔꯦꯁꯤꯒꯤ ꯃꯥꯡꯗ ꯂꯦꯞꯄꯤ꯫ ꯍꯦꯟꯕꯅ, "ꯑꯩꯕꯨ ꯅꯪꯉꯣꯟꯗ ꯑꯩꯁꯦ ꯇ꯭ꯋꯤꯟꯁꯅꯦꯅ ꯍꯥꯏꯗꯕ꯭ꯔꯕ? ꯅꯪꯅ ꯁꯦꯔꯥꯟ ꯇꯨꯔꯥꯟ ꯈꯜꯂꯒ ꯑꯩꯁꯦ ꯅꯨꯄꯤꯗ ꯆꯣꯞꯄ ꯖꯨꯠ ꯆꯥꯗꯕ ꯑꯣꯏꯅ ꯎꯔꯤꯅꯤꯅꯦ꯫ ꯅꯨꯄꯤ ꯂꯩꯔꯒ, ꯏꯆꯥ ꯂꯩꯔꯒ ꯑꯩꯕꯨ ꯑꯇꯣꯞꯄ ꯅꯨꯄꯤ ꯀꯣꯏꯗꯧꯕ ꯍꯦꯟꯕ ꯃꯥꯟꯕ꯭ꯔꯣ? ꯁꯤ ꯑꯩꯈꯣꯏ ꯇꯥꯃꯣꯅꯦ꯫ ꯑꯩꯅ ꯍꯦꯟꯕ, ꯃꯥꯅ ꯃꯍꯦꯟ꯫ ꯀꯩꯅꯣ ꯈꯪꯗꯦ ꯃꯤ꯫" ꯒ꯭ꯔꯦꯁꯤ ꯂꯦꯞꯂꯤꯕ ꯑꯅꯤꯗꯨꯗ ꯑꯃꯗ ꯑꯃꯨꯛ ꯌꯦꯡ, ꯑꯃꯗ ꯑꯃꯨꯛ ꯌꯦꯡ ꯍꯥꯏꯔꯛꯏ꯫ "ꯑꯩꯒ ꯈꯪꯅꯔꯤꯁꯤꯅ ꯀꯅꯥꯅꯣ? ꯑꯩꯅ ꯀꯃꯥꯏ ꯈꯪꯗꯣꯔꯤꯒꯦ? ꯅꯁꯛꯁꯨ ꯆꯞ ꯃꯥꯟꯅꯩ꯫" ꯍꯦꯟꯕ ꯃꯌꯥꯝꯕꯒꯤ ꯃꯃꯥꯏꯗꯣ ꯊꯥꯡꯖꯤꯜꯂꯛꯏ꯫ ꯒ꯭ꯔꯦꯁꯤ ꯃꯅꯤꯡ ꯍꯜꯂꯤ꯫ "ꯀꯩꯅꯣ? ꯇꯨ, ꯑꯩꯈꯣꯏ ꯇꯥꯃꯣꯒꯤ ꯃꯔꯥꯏꯕꯛꯁꯤꯗ ꯕꯥꯔꯊ ꯃꯥꯔꯛ ꯂꯩꯕꯅꯤ꯫ ꯑꯗꯨꯒ ꯑꯩꯒꯤꯗꯤ ꯂꯩꯇꯕꯅꯤ꯫ ꯅꯪꯅ ꯎꯔꯤ ꯐꯣꯇꯣꯁꯤꯗꯁꯨ ꯌꯦꯡꯉꯨ, ꯑꯩ ꯎꯠꯀꯦ ꯇꯨ꯫" ꯍꯥꯏꯔꯒ ꯐꯣꯇꯣꯗꯣ ꯑꯃꯨꯛ ꯄꯨꯊꯣꯛꯂꯒ ꯖꯨꯝ ꯇꯧꯁꯤꯜꯂ ꯌꯦꯡꯍꯜꯂꯤ꯫ ꯎꯔꯦ ꯕꯥꯔꯊ ꯃꯥꯔꯛꯇꯣ꯫ "ꯁꯤ ꯑꯩꯔꯣꯕ? ꯂꯥꯟꯅ ꯍꯦꯛꯇ ꯂꯧꯏ꯫" ꯒ꯭ꯔꯦꯁꯤꯅ, "ꯁꯤꯒꯤ ꯈꯦꯠꯅꯕꯁꯤꯗꯤ ꯅꯪ ꯍꯥꯟꯅ ꯑꯩꯉꯣꯟꯗ ꯇꯥꯛꯄ꯭ꯔꯣ?" "ꯑꯩꯁꯨ ꯀꯥꯎꯏ꯫ ꯑꯗꯨ ꯑꯣꯏꯔꯁꯨ ꯑꯩꯅ ꯑꯩꯈꯣꯏ ꯇꯥꯃꯣꯒ ꯅꯣꯡꯃ ꯎꯅꯍꯟꯒꯦ ꯍꯥꯏꯔꯤꯗꯅ꯫ ꯃꯤ ꯏꯀꯥꯏ ꯇꯧꯔꯤꯅꯤ, ꯈꯔ ꯂꯩꯔ ꯎꯅꯍꯟꯒꯦ ꯍꯥꯏꯔꯦ꯫" ꯃꯍꯦꯟꯅ, "ꯑꯩ ꯆꯠꯄ ꯌꯥꯔꯕꯣ? ꯑꯉꯥꯡ ꯃꯁꯥ ꯉꯝꯍꯧꯗꯦ, ꯃꯊꯤ ꯐꯥꯏꯗꯍꯧꯔꯤ꯫ ꯃꯃꯥꯅ ꯉꯔꯥꯡ ꯃꯣꯔꯣꯛ ꯌꯥꯝ ꯆꯥꯁꯤꯟꯈꯤꯕꯩ꯫ ꯑꯩ ꯆꯠꯂꯒꯦꯀꯣ, ꯅꯨꯄꯤ ꯏꯁꯧ ꯂꯥꯡꯂꯝꯃꯅꯤꯅꯦ ꯑꯩꯕꯨ꯫" ꯍꯦꯟꯕ ꯏꯀꯥꯏꯔꯦ ꯃꯌꯥꯝꯕꯒꯤ ꯗꯣꯡ ꯗꯣꯡ ꯍꯥꯏꯗꯣꯔꯛꯄ ꯋꯥꯗ꯫ "ꯑꯁ ꯇꯥꯃꯣ, ꯀꯩꯅꯣ? ꯆꯠꯂꯣ ꯌꯥꯔꯦ꯫" ꯍꯧꯖꯤꯛꯇ ꯒ꯭ꯔꯦꯁꯤꯗꯣ ꯅꯣꯛꯂꯦ꯫ ꯉꯁꯥꯏꯗꯒꯤ ꯂꯤꯂꯥ ꯌꯦꯡꯂꯤꯕ ꯃꯃꯥꯗꯨꯁꯨ ꯅꯣꯛꯂꯒ ꯒꯦꯠ ꯃꯅꯨꯡ ꯆꯪꯈ꯭ꯔꯦ꯫ ꯍꯔꯤꯁꯇꯨ ꯒ꯭ꯔꯦꯁꯤꯗ ꯑꯣꯟꯁꯤꯜꯂꯒ ꯍꯥꯏꯔꯛꯏ, "ꯃꯤ ꯑꯣꯟꯅꯔꯝꯃꯕꯣ?" ꯒ꯭ꯔꯦꯁꯤ ꯐꯜꯂꯞ ꯐꯜꯂꯞ ꯌꯦꯡꯂꯒ, "ꯍꯣꯏ꯫" ꯍꯔꯤꯁ ꯃꯉꯛꯇꯣ ꯍꯥꯏꯐꯦꯠ ꯏꯜꯂꯤ꯫ "ꯁꯦꯔꯥꯟ ꯇꯨꯔꯥꯟ, ꯇ꯭ꯋꯤꯟꯁꯦ ꯕꯦꯔꯥꯅꯤ꯫ ꯈꯪꯅꯒꯦ ꯍꯥꯏꯔꯗꯤꯅꯦ, ꯈꯦꯠꯅꯕ ꯃꯨꯟꯅ ꯊꯤꯒꯠꯂꯨꯍꯦ ꯃꯣꯏꯁꯤꯗꯤ꯫ ꯅꯨꯡꯁꯤꯅꯕꯁꯦ ꯂꯨꯕꯅꯦ꯫ ꯄꯨꯟꯁꯤꯒꯤ ꯑꯣꯏꯅ ꯂꯦꯞꯂꯒꯦ ꯈꯜꯂꯗꯤ ꯅꯨꯄꯥꯅꯁꯨ ꯅꯨꯄꯤꯅꯁꯨ ꯃꯃꯥ ꯃꯄꯥ, ꯁꯥꯒꯩ ꯅꯥꯇꯩ ꯌꯦꯛ ꯊꯤꯒꯠꯄꯒꯨꯝꯅ ꯇ꯭ꯋꯤꯟꯁ ꯀꯥꯡꯕꯨꯒꯤꯅ ꯕꯣꯅꯁ ꯑꯣꯏꯅ ꯈꯦꯠꯅꯕ ꯊꯤꯒꯠꯂꯨ, ꯑꯗꯨꯒ ꯈꯪꯅꯧ꯫" ꯋꯥꯗꯨ ꯍꯥꯏꯔꯝꯂꯒ ꯍꯔꯤꯁꯇꯨ ꯆꯪꯈ꯭ꯔꯦ ꯃꯅꯨꯡꯗ꯫ ꯒ꯭ꯔꯦꯁꯤꯅ, "ꯅꯪ ꯆꯠꯂꯣ, ꯀꯣꯟꯅ ꯎꯅꯔꯁꯦ꯫ ꯑꯩ ꯁꯥꯎꯖꯗ꯭ꯔꯦꯕ꯫ ꯀꯣꯜꯗ ꯋꯥꯔꯤ ꯁꯥꯁꯦ꯫" "ꯍꯣꯏ, ꯆꯠꯂꯒꯦ꯫ ꯂꯥꯞꯈꯩ ꯂꯥꯛꯑꯒ ꯆꯥ ꯐꯥꯎ ꯄꯤꯊꯛꯇꯦ꯫ ꯑꯁ, ꯅꯊꯤꯕꯣꯡ ꯑꯃꯨꯛ ꯂꯥꯎꯔꯛꯑꯅꯨ, ꯆꯠꯂꯣ꯫" "ꯍꯣꯏꯅꯦ, ꯀꯔꯤꯅꯣ ꯅꯨꯡꯁꯤꯕ ꯋꯥꯍꯩ ꯋꯥꯇꯥ ꯁꯤꯖꯤꯟꯅꯕ ꯍꯩꯇꯕꯤꯁꯤꯗꯤ꯫ ꯆꯠꯆꯔꯦ꯫" ꯁ꯭ꯀꯨꯜ ꯍꯜꯂꯛꯂꯒ ꯔꯤꯁꯤ ꯂꯩꯅꯥꯒ ꯄꯨꯟꯅ ꯀꯦꯐꯦ ꯑꯃꯗ ꯐꯝꯂꯒ ꯑꯆꯥꯄꯣꯠ ꯆꯥꯃꯤꯟꯅꯔꯤ꯫ ꯆꯥꯅꯕ ꯑꯃ ꯂꯧꯔꯨꯒꯦ ꯍꯥꯏꯅ ꯔꯤꯁꯤ ꯂꯥꯛꯄꯅꯤ꯫ ꯀꯨꯏꯕ ꯃꯇꯝ ꯅꯠꯇꯦ, ꯏꯔꯥꯞꯁꯨ ꯂꯥꯞꯇꯦ ꯂꯩꯅꯥꯅ ꯐꯝꯍꯧꯔꯤꯕ ꯃꯐꯝꯗꯨꯒ꯫ ꯂꯩꯅꯥꯒꯤ ꯑꯁꯥꯎꯕ ꯈꯣꯟꯖꯦꯜ ꯑꯃꯒ ꯂꯣꯏꯅꯅ ꯈꯨꯄꯥꯛ ꯊꯥꯈꯤꯕꯒꯤ ꯃꯈꯣꯜ ꯇꯥꯕꯗ ꯔꯤꯁꯤ ꯃꯃꯥꯏꯗꯨ ꯂꯩꯗꯨꯅ ꯌꯦꯡꯂꯛꯄꯅꯤ꯫ ꯎꯔꯤꯕ ꯃꯇꯧꯗꯨꯗ ꯐꯤꯡꯅ ꯂꯩꯅꯥꯒꯤ ꯃꯅꯥꯛꯇ ꯂꯥꯛꯏ꯫